ꯑꯥꯔꯠꯅ ꯄꯨꯟꯁꯤꯒꯤꯗꯃꯛ ꯍꯥꯏꯕꯁꯤꯗ ꯂꯥꯛꯅꯕ ꯈ꯭ꯋꯥꯏꯗꯒꯤ ꯐꯕ ꯎꯄꯥꯏꯗꯤ, ꯑꯩꯅ ꯍꯣꯠꯅꯖꯔꯤꯕ ꯑꯥꯔꯠꯀꯤ ꯊꯕꯛ, ꯁꯛꯄ, ꯁꯣꯟꯕ, ꯌꯦꯛꯄ, ꯈꯣꯠꯄ, ꯏꯕ, ꯄꯥꯕ, ꯉꯥꯡꯕ, ꯁꯛꯄ ꯄꯨꯝꯅꯃꯛ ꯑꯁꯤꯅ ꯏꯁꯥꯗ ꯑꯃꯗꯤ ꯑꯇꯣꯞꯄꯒꯤ ꯃꯐꯝꯗ ꯀꯔꯤ ꯀꯥꯟꯅꯕ ꯊꯣꯛꯍꯜꯂꯤꯕꯒꯦ, ꯀꯥꯟꯅꯔꯤꯕꯒꯦ, ꯃꯥꯡꯍꯜꯂꯤꯕ꯭ꯔꯥ ꯍꯥꯏꯅ ꯈꯟꯊꯕ ꯑꯗꯨꯅꯤ꯫ ꯀꯥꯟꯅꯕ, ꯑꯆꯨꯝꯕ ꯍꯥꯏꯕꯗꯤ ꯑꯐꯕ ꯄꯥꯎꯖꯦꯜ ꯋꯥꯡꯅ ꯄꯤꯕ ꯉꯝꯂꯤꯕ ꯃꯈꯩ ꯃꯍꯥꯛꯀꯤ ꯑꯥꯔꯠꯀꯤ ꯚꯦꯂꯨꯁꯨ ꯋꯥꯡꯈꯠꯂꯛꯀꯅꯤ꯫ ꯃꯁꯤ ꯍꯥꯏ ꯍꯥꯏꯗꯨꯅ ꯑꯥꯔꯠꯀꯤ ꯊꯕꯛ ꯈꯨꯗꯤꯡꯃꯛ ꯄ꯭ꯔꯆꯥꯔꯒꯤ ꯋꯥ ꯄꯥꯎ ꯁꯟꯗꯣꯛꯄꯒꯤ ꯄꯥꯝꯕꯩ ꯑꯃ ꯅꯥꯈꯩ ꯁꯦꯡꯅ ꯑꯣꯏꯒꯅꯤ ꯍꯥꯏꯕ ꯅꯠꯇꯦ꯫ ꯐꯖꯕꯒꯤ ꯃꯔꯨꯝꯗ ꯑꯆꯨꯝꯕ ꯋꯥ ꯄꯥꯎ ꯂꯣꯏꯅꯒꯗꯕꯅꯤ ꯍꯥꯏꯕꯅꯤ꯫ ꯑꯔꯅꯦꯁ ꯍꯦꯃꯤꯡꯋꯦꯅ 1951ꯒꯤ ꯈ꯭ꯋꯥꯏꯗꯒꯤ ꯀꯣꯟꯕ ꯃꯥꯒꯤ The Old Man and the Sea ꯍꯥꯏꯕ ꯑꯄꯤꯛꯄ ꯎꯄꯅ꯭ꯌꯥꯁ ꯑꯁꯤꯒꯤ ꯋꯥꯔꯤ ꯃꯄꯨꯝ ꯑꯁꯦ ꯁꯨꯞꯅꯇꯒꯤ ꯋꯥꯍꯩ ꯄꯔꯦꯡ, ꯀꯔꯝꯕ ꯋꯥꯍꯩ ꯄꯔꯦꯡ? ꯀꯅꯥꯒꯨꯝꯕ ꯑꯃꯕꯨ ꯃꯥꯡꯍꯟꯕꯗꯤ ꯉꯝꯒꯅꯤ, ꯇꯧꯏꯒꯨꯝꯁꯨꯡ ꯃꯥꯏꯊꯤꯍꯟꯕꯗꯤ ꯉꯝꯂꯣꯏ꯫ ꯀꯔꯤ ꯍꯥꯏꯕ? ꯀꯅꯥꯒꯨꯝꯕ ꯑꯃꯕꯨ ꯃꯥꯡꯍꯟꯕꯗꯤ ꯉꯝꯒꯅꯤ, ꯇꯧꯏꯒꯨꯝꯁꯨꯡ ꯃꯥꯏꯊꯤꯍꯟꯕꯗꯤ ꯉꯝꯂꯣꯏ ꯍꯥꯏꯕ ꯑꯆꯨꯝꯕ ꯋꯥꯍꯩ ꯄꯔꯦꯡ ꯑꯁꯤꯈꯛ ꯎꯠꯅꯅꯕ ꯐꯤꯛꯁꯟ ꯁ꯭ꯇꯣꯔꯤ꯫ ꯃꯁꯤꯅ ꯀꯌꯥꯝ ꯌꯥꯝꯅ ꯃꯥꯂꯦꯝꯁꯤꯗ ꯄꯦꯟꯗꯕꯒꯦ ꯍꯥꯏꯕꯕꯨ ꯂꯥꯏꯔꯤꯛ ꯃꯆꯥ ꯑꯁꯤꯗ ꯅꯣꯕꯦꯜ ꯄ꯭ꯔꯥꯏꯖ ꯄꯤꯔꯤ꯫ ꯀꯔꯤ ꯍꯥꯏꯕ? ꯀꯅꯥꯒꯨꯝꯕ ꯑꯃꯕꯨ ꯃꯥꯡꯍꯟꯕꯗꯤ ꯉꯝꯒꯅꯤ, ꯇꯧꯏꯒꯨꯝꯁꯨꯡ ꯃꯥꯏꯊꯤꯍꯟꯕꯗꯤ ꯉꯝꯂꯣꯏ꯫ ꯄꯨꯟꯁꯤꯒꯤꯗꯃꯛ ꯀꯂꯥ ꯍꯥꯏꯕꯁꯦ ꯃꯁꯛ ꯈꯪꯗꯕꯁꯤꯡꯅ ꯁꯩꯔꯦꯡ ꯋꯥꯔꯦꯡ ꯅꯠꯇ꯭ꯔꯒ ꯑꯌꯦꯛꯄ ꯑꯣꯏꯔꯕꯁꯨ, ꯅꯠꯇ꯭ꯔꯒ ꯂꯥꯏꯔꯤꯛ ꯃꯄꯨꯝ ꯑꯃꯗ ꯑꯣꯏꯔꯕꯁꯨ, ꯀꯔꯤ ꯄꯤꯅꯕ ꯐꯣꯡꯗꯣꯛꯀꯗꯒꯦ ꯈꯪꯗꯕꯗꯒꯤ ꯏꯁꯥꯒꯤ ꯄꯨꯛꯅꯤꯡ ꯊꯃꯣꯏꯗ ꯇꯥꯏꯕꯪꯗꯒꯤ ꯐꯪꯉꯝꯗ꯭ꯔꯕ ꯑꯄꯥꯝꯕ ꯏꯈꯧ ꯂꯥꯡꯕꯁꯤꯡ ꯑꯗꯨꯕꯨ ꯀꯂꯥꯒꯤ ꯃꯤꯡꯗ ꯐꯣꯡꯗꯣꯛꯇꯨꯅ ꯑꯄꯦꯟꯕ ꯇꯥꯟꯅꯕ ꯍꯣꯠꯅꯔꯛꯏ꯫ ꯑꯩꯈꯣꯏꯅ ꯁꯛ ꯁꯣꯜꯂꯤꯕꯁꯤꯡ ꯑꯁꯤꯗ ꯖꯥꯏꯖ ꯑꯣꯏꯗꯕ, ꯍꯔꯥꯝ ꯑꯣꯏꯕ ꯀꯌꯥꯃꯨꯛ ꯌꯥꯎꯔꯤꯕꯁꯤꯕꯨꯅꯤ ꯍꯥꯏꯔꯤꯁꯤ꯫ ꯑꯐ ꯐꯠꯇꯒꯤ ꯄꯥꯎꯖꯦꯜꯒꯤ ꯋꯥꯗꯤ ꯌꯥꯝꯅ ꯂꯥꯞꯅ ꯊꯝꯈ꯭ꯔꯗꯅ, ꯃꯁꯥꯒꯤ ꯊꯕꯛ ꯑꯗꯨꯅ ꯃꯁꯥꯃꯛ ꯂꯨꯞꯁꯤꯟꯗꯨꯅ ꯃꯥꯡꯏ꯫ ꯑꯁꯤꯒꯨꯝꯕ ꯀꯂꯥꯒꯤ ꯄꯣꯠꯊꯣꯛꯁꯤꯡꯅ ꯃꯤꯆꯝ ꯄ꯭ꯔꯖꯥꯁꯤꯡꯗ ꯅꯍꯥ ꯑꯍꯜ ꯈꯥꯛꯇꯅ ꯑꯈ꯭ꯂꯥꯛ, ꯃꯣꯔꯦꯜꯒꯤ ꯃꯇꯥꯡꯗ, ꯏꯃꯥꯟꯒꯤ ꯃꯇꯥꯡꯗ ꯈꯝ ꯊꯦꯡꯅ ꯁꯣꯛꯍꯜꯂꯤ꯫ ꯑꯁꯦꯡꯕ ꯃꯤꯑꯣꯏ ꯄꯣꯛꯁꯤꯡ, ꯁꯨꯐꯤꯌꯥꯏ ꯀꯤꯔꯥꯝꯁꯤꯡ, ꯑꯜꯂꯥꯍꯒꯤ ꯋꯥꯂꯤꯁꯤꯡꯗꯤ ꯁꯥꯙꯥꯔꯟ ꯃꯤꯁꯤꯡꯗꯒꯤ ꯊꯣꯏꯗꯣꯛꯅ ꯐꯖꯕ ꯎꯒꯜꯂꯤ꯫ ꯃꯁꯤꯒꯤ ꯃꯔꯝꯗꯤ ꯃꯈꯣꯏꯒꯤ ꯀꯜꯕ ꯁꯂꯤꯝ, ꯍꯥꯏꯕꯗꯤ ꯂꯤꯚꯤꯡ ꯍꯥꯔꯠ, ꯑꯍꯤꯡꯕ ꯊꯃꯣꯏ, ꯑꯁꯦꯡꯕ ꯊꯃꯣꯏ ꯄꯨꯕ ꯑꯣꯏꯕꯗꯒꯤꯅꯤ꯫ ꯃꯈꯣꯏꯒꯤ ꯊꯃꯣꯏꯒꯤ ꯅꯨꯔꯦ ꯃꯣꯍꯝꯃꯗꯤꯒ ꯃꯄꯨꯒꯤ ꯈꯨꯠꯁꯦꯝꯁꯤꯡꯒꯤ ꯅꯨꯡꯗ ꯉꯥꯜꯂꯤꯕ ꯑꯁꯦꯡꯕ ꯄꯣꯠ ꯑꯗꯨꯒꯤ ꯊꯧꯕꯨ ꯅꯨꯔꯦ ꯃꯣꯍꯝꯃꯗꯤꯒ ꯏꯆꯦꯜ ꯐꯥꯎꯅꯔꯛꯄꯗꯒꯤ ꯊꯣꯔꯛꯄꯅꯤ ꯐꯖꯕ ꯎꯔꯤꯕꯒꯤ ꯃꯑꯣꯡꯁꯤ꯫ ꯊꯧꯑꯣꯏꯁꯤꯡ ꯑꯁꯤꯅ ꯃꯈꯣꯏꯕꯨ ꯃꯄꯨꯒꯤ ꯅꯨꯡꯁꯤꯕꯗ ꯂꯨꯞꯈ꯭ꯔꯕ ꯃꯤ ꯃꯨꯍꯤꯕ ꯑꯣꯏꯍꯜꯂꯤ꯫ ꯍꯥꯏꯕꯗꯤ ꯃꯄꯨꯒꯤ ꯈꯨꯠꯁꯦꯝꯁꯤꯡ ꯑꯁꯤꯗ ꯅꯨꯡꯗ ꯂꯣꯠꯂꯤꯕ ꯐꯖꯕꯁꯤ ꯎꯔꯨꯕꯗ, ꯅꯨꯔꯦ ꯃꯣꯍꯝꯃꯗꯤꯁꯤꯒꯤ ꯎꯔꯨꯕꯗ, ꯃꯈꯣꯏꯁꯦ ꯃꯄꯨꯕꯨ ꯅꯨꯡꯁꯤꯕ ꯃꯨꯍꯤꯕ ꯑꯣꯏꯍꯜꯂꯤ꯫ ꯃꯨꯍꯤꯕꯅ ꯃꯈꯣꯏꯕꯨ ꯅꯤꯖꯥꯠ ꯍꯥꯏꯕꯗꯤ ꯑꯔꯥꯟ ꯈꯨꯕꯝ ꯐꯪꯅꯕꯒꯤ ꯂꯝꯕꯤꯗ ꯂꯝꯖꯤꯡꯉꯛꯑꯦ꯫ ꯄꯣꯠ ꯈꯨꯗꯤꯡꯃꯛꯀꯤ ꯅꯨꯡꯒꯤ ꯑꯣꯏꯕꯒ ꯃꯤ ꯃꯍꯥꯛꯀꯤ ꯅꯨꯡꯒꯤ ꯕꯥꯇꯤꯟꯒ ꯃꯔꯤ ꯂꯩꯅꯍꯜꯂꯛꯄꯗꯒꯤ ꯃꯑꯣꯡ ꯑꯁꯤꯅ ꯅꯨꯔ, ꯃꯉꯥꯜ ꯑꯁꯤꯒꯤ ꯍꯧꯔꯛꯐꯝ ꯂꯩꯁꯦꯝꯕ ꯃꯄꯨꯒ ꯁꯝꯅꯍꯜꯂꯛꯄꯅꯤ꯫ ꯍꯥꯏꯕꯗꯤ ꯃꯄꯨꯒꯤ ꯈꯨꯠꯁꯦꯝꯁꯤꯡ ꯑꯁꯦ ꯑꯃꯠꯇ ꯂꯦꯝꯅ ꯊꯥꯔꯣꯏꯗꯕꯅꯤ꯫ ꯃꯁꯤꯒꯤ ꯅꯨꯡꯗ ꯂꯣꯠꯂꯤꯕ ꯂꯥꯛ ꯁꯤꯐꯥꯠꯁꯤꯡ ꯑꯁꯦ ꯎꯕ ꯉꯝꯅꯕ ꯍꯣꯠꯅꯒꯗꯕꯅꯤ꯫ ꯑꯗꯨꯒ ꯃꯁꯤ ꯎꯅꯕꯒꯤꯗꯃꯛꯇꯗꯤ ꯑꯩꯈꯣꯏꯒꯤ ꯕꯥꯇꯤꯟꯒꯤ ꯃꯤꯠ ꯑꯃ ꯄꯥꯡꯕ ꯇꯥꯏ, ꯊꯃꯣꯏ ꯁꯦꯡꯕ ꯇꯥꯏ꯫ ꯂꯩꯁꯦꯝꯕ ꯃꯄꯨ ꯃꯍꯥꯛ ꯈ꯭ꯋꯥꯏꯗꯒꯤ ꯆꯥꯎꯕ ꯐꯟꯅꯥꯟ ꯑꯥꯔꯇꯤꯁꯅꯤ ꯍꯥꯏꯕ ꯑꯆꯨꯝꯕꯁꯦ ꯃꯈꯣꯏꯅ ꯎꯏ꯫ ꯁꯨꯕꯩꯒꯤꯔꯥꯝꯁꯤꯡ ꯀꯔꯝꯅ ꯎꯔꯤꯕꯅꯣ? ꯇꯥꯏꯕꯪꯄꯥꯟ ꯑꯁꯤ ꯑꯣꯟꯊꯣꯛꯅ ꯐꯖꯅ ꯅꯤꯡꯊꯤꯅ ꯃꯍꯥꯛꯅ ꯁꯦꯝ ꯁꯥꯕꯤꯈꯤ꯫ ꯃꯤꯑꯣꯏꯕꯕꯨ ꯆꯨꯡ ꯐꯤꯔꯥꯟ ꯆꯥꯅ ꯊꯣꯏꯗꯣꯛꯅ ꯐꯖꯕ ꯃꯑꯣꯡꯗ ꯃꯍꯥꯛꯅ ꯁꯦꯝꯕꯤꯈꯤ꯫ ꯌꯦꯡꯕꯤꯌꯨ, ꯀꯨꯔꯥꯟ ꯁꯨꯔꯥ ꯅꯝꯕꯔ 95, ꯑꯌꯥ ꯅꯝꯕꯔ 4꯫ ꯇꯥꯏꯕꯪꯄꯥꯟꯒꯤ ꯃꯈꯜ ꯃꯊꯦꯜ ꯌꯥꯝꯈ꯭ꯔꯕ ꯈꯨꯠꯁꯦꯝꯁꯤꯡ ꯑꯁꯦ ꯁꯦꯝꯈ꯭ꯔꯕꯁꯨ, ꯁꯨꯞꯅꯇꯒꯤ ꯃꯤꯑꯣꯏꯕꯒꯤ ꯗꯔꯀꯥꯔ ꯈꯛꯇꯒꯤꯗꯃꯛ ꯁꯦꯝꯗꯦ꯫ ꯑꯝꯇ ꯌꯦꯡꯕꯤꯌꯨ, ꯑꯝꯇ ꯈꯟꯊꯕꯤꯌꯨ ꯌꯦꯡꯉꯨ꯫ ꯁꯑꯣꯡ ꯁꯥꯗ, ꯃꯆꯨ ꯃꯃꯦꯟ, ꯃꯅꯝ ꯃꯍꯥꯎ, ꯇꯣꯉꯥꯟ ꯇꯣꯉꯥꯟꯕ ꯒꯨꯟꯁꯤꯡ ꯍꯥꯞꯆꯤꯟꯕꯤ, ꯂꯣꯏꯅꯍꯟꯕꯤ꯫ ꯑꯁꯤꯅ ꯇꯥꯏꯕꯪꯒꯤ ꯄꯨꯛꯅꯤꯡ ꯑꯃꯗꯤ ꯊꯃꯣꯏ ꯄꯦꯜꯍꯜꯂꯤ꯫ ꯇꯥꯏꯕꯪꯄꯥꯟꯕꯒꯤ ꯂꯩꯇꯦꯡ ꯑꯣꯏꯍꯜꯂꯤ, ꯐꯖꯍꯜꯂꯤ꯫ ꯂꯩꯁꯦꯝꯕ ꯃꯍꯥꯛꯀꯤ ꯀꯂꯥꯀꯥꯔꯤ, ꯑꯥꯔꯇꯤꯁꯄꯨ ꯈꯪꯕꯁꯤꯡꯅ ꯃꯍꯥꯛꯀꯤ ꯂꯣꯟꯕꯗꯒꯤ ꯂꯣꯟꯕ ꯐꯖꯕꯒꯤ ꯒꯨꯟꯁꯤꯡꯕꯨ ꯊꯤꯕꯒꯤ, ꯃꯍꯥꯛꯄꯨ ꯁꯛꯈꯪꯕ ꯉꯝꯅꯕꯒꯤ, ꯃꯥꯔꯤꯐꯇꯦ ꯏꯂꯥꯍꯤ ꯐꯪꯅꯕꯒꯤ ꯄꯥꯝꯕꯩ ꯑꯣꯏꯅ ꯃꯈꯣꯏꯒꯤ ꯀꯂꯥꯀꯥꯔꯤ ꯑꯃꯗꯤ ꯊꯕꯛ ꯊꯧꯔꯝ ꯈꯨꯗꯤꯡꯃꯛ ꯃꯍꯥꯛꯀꯤꯗꯃꯛꯇ ꯀꯠꯊꯣꯛꯆꯩ꯫ ꯃꯈꯣꯏꯅ ꯈꯪꯖꯩ, ꯃꯍꯥꯛꯇꯤ ꯑꯜ ꯐꯇꯥꯍꯅꯤ, ꯍꯟꯅ ꯍꯟꯅ ꯍꯥꯡꯗꯣꯛꯄꯤꯕ ꯃꯄꯨꯅꯤ꯫ ꯃꯍꯥꯛꯇꯤ ꯑꯜ ꯕꯥꯔꯤꯅꯤ, ꯍꯟꯅ ꯍꯟꯅ ꯄꯨꯊꯣꯛꯄꯤꯕ ꯃꯄꯨꯅꯤ꯫ ꯃꯍꯥꯛꯇꯤ ꯑꯜ ꯃꯨꯁꯧꯋꯤꯔꯤꯅꯤ, ꯈ꯭ꯋꯥꯏꯗꯒꯤ ꯐꯖꯕ ꯅꯃꯨꯅꯥ ꯁꯦꯝꯕꯤꯕ, the best designerꯅꯤ꯫ ꯁꯨꯐꯤꯁꯤꯡꯗꯤ ꯃꯍꯧꯁꯥꯅ ꯑꯁꯩꯕ ꯀꯕꯤ ꯑꯣꯏꯒꯜꯂꯤ꯫ ꯃꯁꯤꯒꯤ ꯃꯔꯝꯗꯤ ꯃꯈꯣꯏꯒꯤ ꯊꯃꯣꯏꯒꯤ ꯃꯤꯠꯅ ꯃꯄꯨꯒꯤ ꯈꯨꯠꯁꯦꯝꯁꯤꯡꯒꯤ ꯅꯨꯡꯒꯤ ꯐꯖꯕꯒꯤ ꯃꯉꯥꯜ ꯑꯗꯨ ꯎꯕ ꯐꯪꯂꯛꯄꯗ ꯃꯊꯃꯣꯏ ꯊꯛꯀꯤ ꯀꯣꯝ ꯍꯧꯗꯨꯅꯇ ꯂꯩꯕꯗꯒꯤꯅꯤ, ꯑꯃꯗꯤ ꯂꯣꯝꯗꯕ ꯑꯆꯨꯝꯕ, ꯏꯇꯔꯅꯦꯜ ꯇ꯭ꯔꯨꯊ, ꯍꯛ ꯊꯦꯡꯅꯕꯗꯒꯤꯅꯤ꯫ ꯂꯣꯝꯗꯕ ꯑꯆꯨꯝꯕꯁꯦ ꯐꯪꯈ꯭ꯔꯕꯁꯤꯡꯗꯤ ꯑꯜ ꯍꯛ ꯃꯄꯨ ꯃꯍꯥꯛꯀ ꯏꯔꯣꯏꯗ ꯂꯣꯏꯅꯩ꯫ ꯃꯌꯨꯔꯣꯛꯀꯤ ꯂꯥꯏꯔꯤꯛ ꯃꯐꯝꯁꯤꯡꯗ ꯌꯥꯝꯅ ꯕꯦꯁ ꯁꯦꯂꯔ ꯑꯣꯏꯕ ꯂꯥꯏꯔꯤꯛ, ꯃꯨꯁꯂꯤꯝꯒꯤ ꯑꯗꯨꯒ ꯁꯨꯐꯤ ꯑꯃꯒꯤ ꯂꯥꯏꯔꯤꯛ ꯑꯃꯅꯤ꯫ ꯍꯖꯔꯠ ꯁꯨꯜꯇꯥꯟ ꯕꯍꯨꯒꯤ ꯁꯩꯔꯦꯡꯁꯤꯡ ꯑꯁꯦ ꯏꯟꯁꯥꯅꯨꯜ ꯀꯥꯃꯤꯜꯒꯤ ꯃꯄꯥꯎ, ꯁꯦꯈ ꯑꯕꯗꯨꯜ ꯀꯥꯗꯤꯔ ꯖꯤꯂꯥꯅꯤ ꯔꯍꯃꯇꯨꯜꯂꯥꯍꯤ ꯑꯂꯩꯍꯤꯒꯤ ꯐꯨꯇꯨꯍ ꯑꯜ ꯒꯥꯏꯕ, Revelation of the Unseen ꯑꯁꯦ ꯐꯅꯥ ꯑꯃꯁꯨꯡ ꯕꯀꯥꯒꯤ ꯃꯌꯦꯛ ꯁꯦꯡꯈ꯭ꯔꯕ ꯈꯨꯗꯝꯅꯤ꯫ ꯃꯈꯣꯏꯒꯤ ꯏꯁꯨꯞ ꯁꯨꯞꯄ ꯁꯩꯊꯥ ꯋꯥꯍꯩꯗꯤ ꯅꯨꯡꯁꯤꯕꯒ ꯂꯣꯏꯅꯅ ꯍꯤꯡꯂꯕ ꯊꯃꯣꯏ ꯄꯥꯟꯕꯁꯤꯡꯗꯤ ꯀꯩꯗꯧꯅꯨꯡꯗ ꯁꯤꯕ ꯅꯥꯏꯗꯦ ꯍꯥꯏꯕꯁꯤ꯫ ꯀꯔꯤ ꯍꯥꯏꯕ? ꯅꯨꯡꯁꯤꯕꯒ ꯂꯣꯏꯅꯅ ꯍꯤꯡꯂꯕ ꯊꯃꯣꯏ ꯄꯥꯟꯕꯁꯤꯡꯗꯤ ꯀꯩꯗꯧꯅꯨꯡꯗ ꯁꯤꯕ ꯅꯥꯏꯗꯦ ꯍꯥꯏꯕꯁꯤ꯫ ꯃꯐꯝꯁꯤꯗ ꯁꯤꯖꯤꯟꯅꯔꯤꯕ ꯅꯨꯡꯁꯤꯕꯒ ꯍꯥꯏꯕꯁꯤ ꯅꯥꯎꯟꯅꯤ꯫ ꯑꯜꯂꯥꯍ ꯇꯥꯂꯥꯒꯤ, ꯑꯜꯂꯥꯍ ꯇꯥꯂꯥ꯫ ꯀꯩꯒꯤꯅꯣ ꯍꯥꯏꯕ ꯃꯈꯣꯏꯅ ꯃꯈꯂꯨꯛ ꯄꯨꯝꯅꯃꯛꯀꯤ ꯃꯅꯨꯡꯗ ꯂꯩꯔꯤꯕ ꯅꯨꯔꯦ ꯃꯨꯍꯝꯃꯗꯤ ꯑꯁꯤ ꯎꯔꯨꯕꯗ ꯃꯈꯂꯨꯛ ꯈꯨꯗꯤꯡꯃꯛꯀꯤ ꯃꯍꯥꯛꯀ ꯂꯩꯅꯔꯤꯕ ꯐꯖꯕ ꯎꯕ ꯍꯧꯔꯛꯄꯗ ꯅꯨꯡꯁꯤꯕꯁꯦ ꯍꯧꯔꯛꯄꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯁꯨꯟꯅꯠꯁꯤꯡ, ꯏꯕꯨꯡꯉꯣꯒꯤ ꯃꯤꯀꯨꯞ ꯈꯨꯗꯤꯡꯒꯤ ꯂꯦꯡ ꯑꯣꯠꯄꯒꯤ ꯑꯍꯣꯡꯕꯁꯤꯡ, ꯐꯤꯕꯝ ꯈꯨꯗꯤꯡ ꯂꯧꯕꯤꯈꯤꯕ ꯐꯤꯔꯦꯞꯀꯤ ꯁꯛꯐꯝ ꯏꯊꯣꯏꯗ ꯊꯣꯏꯗꯣꯛꯈꯤ, ꯏꯐꯠꯇ ꯐꯖꯈꯤ꯫ ꯃꯍꯥꯛꯄꯨ ꯃꯥꯂꯦꯝꯒꯤ ꯇꯥꯏꯕꯪ ꯃꯤꯑꯣꯏꯕ ꯄꯨꯝꯅꯃꯛꯀꯤ ꯇꯝꯖꯅꯐꯝ, ꯐꯤꯗꯝꯅꯐꯝ ꯑꯣꯏꯅ ꯃꯄꯨ ꯃꯍꯥꯛꯅ ꯊꯥꯕꯤꯔꯛꯈꯤ꯫ ꯌꯦꯡꯕꯤꯌꯨ, ꯀꯨꯔꯥꯟ ꯁꯨꯔꯥ ꯅꯝꯕꯔ 21, ꯑꯥꯌꯥꯠ ꯅꯝꯕꯔ 105 ꯑꯃꯁꯨꯡ 107꯫ ꯐꯤꯗꯝꯅꯐꯝ ꯑꯣꯏꯕ ꯑꯃꯗꯤ ꯐꯖꯕꯗꯒꯤ ꯐꯖꯕ꯫ ꯀꯔꯤ ꯍꯥꯏꯕ? ꯐꯤꯗꯝꯅꯐꯝ ꯑꯣꯏꯕ ꯑꯃꯗꯤ ꯐꯖꯕꯗꯒꯤ ꯐꯖꯕ, ideal and characteristic beautyꯒꯤ ꯃꯄꯨꯡ ꯐꯥꯕ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯗ ꯎꯉꯝꯕꯅ ꯑꯥꯔꯠ ꯑꯣꯐ ꯂꯤꯚꯤꯡ, ꯍꯧꯖꯤꯛ ꯗꯨꯅꯤꯌꯥ ꯄꯨꯝꯅ ꯍꯥꯏꯅꯔꯤꯕ art of living, art of living, ꯍꯤꯡꯕꯒꯤ ꯑꯥꯔꯠ ꯀꯥꯏꯅ, ꯍꯤꯡꯕꯒꯤ ꯐꯖꯕ ꯀꯥꯏꯅ ꯍꯥꯏꯅꯔꯤꯕ ꯁꯦ, ꯈ꯭ꯋꯥꯏꯗꯒꯤ ꯆꯥꯎꯕ ꯄꯨꯟꯁꯤ ꯀꯂꯥꯀꯥꯔ ꯀꯥꯏꯅ ꯍꯥꯏꯔꯤ, ꯈ꯭ꯋꯥꯏ ꯐꯖꯕ ꯀꯂꯥꯀꯥꯔ ꯐꯟꯅꯥꯟ ꯀꯥꯏꯅ ꯍꯥꯏꯅꯔꯤꯁꯦ ꯁꯨꯞꯅꯒꯤ ꯑꯜꯂꯥꯍꯒꯤ ꯅꯕꯤ ꯈꯛꯇꯗ ꯃꯄꯨꯡ ꯐꯥꯅ ꯎꯕ ꯉꯝꯃꯤ꯫ ꯑꯩꯈꯣꯏꯅ ꯍꯤꯔꯝ ꯂꯝ ꯑꯃꯒꯤ ꯐꯟꯅꯥꯟ ꯑꯥꯔꯇꯤꯁ ꯑꯣꯏꯕ ꯈꯛꯀꯤ ꯃꯍꯨꯠꯇ ꯄꯨꯟꯁꯤ ꯀꯂꯥꯀꯥꯔ ꯑꯣꯏꯅꯕ ꯍꯣꯠꯅꯒꯗꯕꯅꯤ꯫ ꯖꯤꯕ꯭ꯔꯤꯜ ꯍꯗꯤꯁꯇ ꯏꯁꯂꯥꯝ, ꯏꯃꯥꯟ ꯑꯃꯁꯨꯡ ꯑꯦꯍꯁꯥꯟꯒꯤ ꯊꯥꯛꯁꯤꯡꯗ ꯃꯤ ꯑꯃꯅ ꯃꯨꯁꯂꯤꯝ, ꯃꯨꯛꯃꯤꯟ ꯑꯃꯁꯨꯡ ꯃꯨꯍꯁꯤꯟ ꯐꯥꯎꯕꯒꯤ ꯊꯥꯛ ꯂꯥꯛꯅꯕꯒꯤ ꯂꯝꯕꯤ ꯇꯥꯛꯄꯤꯔꯝꯃꯤ꯫ ꯃꯤ ꯑꯃꯒꯤ ꯃꯐꯝꯗ ꯐꯖꯕꯒꯤ ꯐꯖꯕ ꯑꯃꯗꯤ ꯄꯥꯟꯒꯤ ꯁꯛꯇꯝꯗꯅ ꯁꯨꯔꯠꯇ ꯅꯕꯤꯒꯤ ꯁꯨꯟꯅꯠꯀꯤ ꯅꯨꯔ, ꯑꯗꯨꯒ ꯅꯨꯡ ꯕꯥꯇꯤꯟꯗꯅ ꯅꯨꯔꯦ ꯏꯂꯥꯍꯤꯒꯤ ꯅꯨꯔ ꯑꯅꯤꯅ ꯂꯩꯇꯦꯡꯂꯛꯂꯕ ꯃꯤꯑꯣꯏ ꯄꯣꯛꯄ ꯍꯤꯡꯅꯕꯅꯤ꯫ ꯃꯨꯁꯂꯤꯝ ꯐꯖꯕꯒꯤ ꯃꯤꯡꯅꯤ, ꯃꯣꯃꯤꯟ ꯊꯣꯏꯗꯣꯛꯄ ꯐꯖꯕꯒꯤ ꯃꯤꯡꯅꯤ, ꯀꯥꯃꯤꯜ ꯋꯥꯂꯤꯁꯤꯡ ꯊꯣꯏꯗꯣꯛꯄꯒꯤꯁꯨ ꯊꯣꯏꯗꯣꯛꯄ ꯐꯖꯕꯒꯤ ꯃꯤꯡꯅꯤ꯫ ꯁꯩꯔꯦꯡꯒꯤ ꯃꯇꯥꯡꯗ ꯈꯔ ꯊꯝꯖꯒꯦ꯫ ꯑꯜ ꯁꯔꯤꯗ ꯔꯖꯤꯌꯜꯂꯥꯍꯨ ꯑꯟꯍꯨꯅ ꯂꯤꯕꯤꯔꯝꯃꯤ, ꯅꯣꯡꯃ ꯑꯜꯂꯥꯍꯒꯤ ꯅꯕꯤꯒꯤ ꯇꯨꯡꯗ ꯐꯝꯗꯨꯅ ꯎꯠ ꯇꯣꯡꯃꯤꯟꯅꯔꯤꯉꯩꯗ ꯃꯍꯥꯛꯅ ꯍꯥꯏꯕꯤꯈꯤ, "ꯅꯍꯥꯛ ꯎꯃꯩꯌꯥ ꯕꯤꯟ ꯑꯕꯨ ꯁꯂꯥꯠꯀꯤ ꯀꯔꯤꯒꯨꯝꯕ ꯁꯩꯔꯦꯡꯁꯤꯡ ꯅꯤꯡꯁꯤꯡꯂꯤꯕ꯭ꯔꯥ?" ꯃꯍꯥꯛꯅ ꯈꯨꯝꯈꯤ, "ꯍꯣꯏ꯫" ꯑꯜꯂꯥꯍꯒꯤ ꯅꯕꯤꯅ ꯍꯥꯏꯕꯤꯈꯤ, "ꯑꯗꯨꯗꯤ ꯃꯗꯨ ꯊꯤꯊꯔꯛꯑꯣ꯫" ꯑꯩꯅ ꯄꯔꯦꯡ ꯇꯥꯡꯀꯛ ꯀꯌꯥ ꯊꯤꯊꯈꯤ ꯑꯃꯁꯨꯡ ꯃꯍꯥꯛꯅ ꯍꯥꯏꯕꯤꯈꯤ, "ꯆꯠꯊꯔꯛꯈꯣ꯫" ꯑꯩꯅ ꯄꯔꯦꯡ ꯇꯥꯡꯀꯛ 100 ꯊꯤꯊꯈꯤ꯫ ꯃꯨꯁꯂꯤꯝ ꯁꯔꯤꯐ꯫ ꯑꯟꯁꯥꯔꯤ ꯅꯨꯄꯤ ꯃꯆꯥ ꯑꯃ ꯑꯣꯏꯔꯕꯁꯨ ꯃꯨꯑꯥꯖꯒꯤ ꯃꯆꯥꯅꯨꯄꯤ ꯔꯨꯕꯩꯌꯥ ꯃꯗꯤꯅꯥꯒꯤ ꯅꯕꯤꯕꯨ ꯇꯔꯥꯝꯅ ꯑꯣꯛꯄꯤꯈꯤꯕꯁꯤꯡꯒꯤ ꯃꯔꯛꯇꯒꯤ ꯅꯕꯤꯒ ꯎꯅꯍꯧꯕꯤ ꯅꯨꯄꯤ ꯃꯆꯥ ꯑꯃꯅꯤ꯫ ꯏꯁꯂꯥꯝ ꯀꯟꯅꯕ ꯂꯥꯟꯐꯝ ꯀꯌꯥꯗ ꯅꯕꯤ ꯀꯔꯤꯝꯒ ꯏꯔꯣꯏꯗ ꯂꯣꯏꯅꯖꯈꯤ꯫ ꯃꯍꯥꯛꯀꯤ ꯂꯨꯍꯣꯡꯕꯗ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯂꯦꯡꯕꯤꯔꯛꯄꯗ ꯅꯨꯄꯤ ꯃꯆꯥꯁꯤꯡꯅ ꯇꯔꯥꯝꯅ ꯑꯣꯛꯄꯒꯤ ꯁꯩꯔꯦꯡ ꯊꯤꯔꯝꯃꯤ ꯑꯃꯁꯨꯡ ꯑꯟꯁꯥꯔ ꯃꯗꯤꯅꯥꯒꯤ ꯅꯕꯤꯕꯨ ꯇꯦꯡꯕꯥꯡꯕꯁꯤꯡꯅ ꯏꯁꯂꯥꯝꯒꯤꯗꯃꯛꯇ ꯂꯧꯈꯤꯕ ꯊꯧꯗꯥꯡꯁꯤꯡ, ꯃꯈꯣꯏꯒꯤ ꯂꯨꯆꯤꯡꯕꯁꯤꯡ ꯑꯃꯁꯨꯡ ꯕꯗꯔꯒꯤ ꯂꯥꯟꯐꯝꯗ ꯁꯍꯤꯗ ꯑꯣꯏꯈꯤꯕꯁꯤꯡꯒꯤ ꯃꯃꯤꯡꯁꯤꯡ ꯄꯜꯂꯝꯃꯤ꯫ ꯃꯈꯣꯏꯒꯤ ꯁꯩꯔꯦꯡꯗ ꯀꯔꯤ ꯌꯥꯎꯒꯦꯕꯨ, "ꯑꯩꯈꯣꯏꯒꯤ ꯏꯔꯛꯇ ꯀꯣꯟꯅ ꯊꯣꯛꯂꯛꯀꯗꯕ ꯋꯥ ꯈꯪꯕ ꯅꯕꯤꯁꯨ ꯌꯥꯎꯔꯤ" ꯍꯥꯏꯕ ꯄꯔꯦꯡꯁꯤꯡ ꯑꯁꯤ ꯌꯧꯔꯛꯄꯗ ꯅꯕꯤꯅ ꯃꯗꯨ ꯍꯥꯏꯗꯅꯕ ꯊꯤꯡꯕꯤꯈꯤ꯫ ꯑꯃꯝꯕꯒꯤ ꯋꯥꯗꯤ ꯑꯜꯂꯥꯍ ꯇꯥꯂꯥ ꯈꯪꯏ꯫ ꯑꯕꯨ ꯍꯨꯔꯩꯔꯥ ꯔꯖꯤꯌꯜꯂꯥꯍꯨ ꯑꯟꯍꯨꯅ ꯇꯝꯃꯤ, ꯑꯜꯂꯥꯍꯒꯤ ꯅꯕꯤꯅ ꯍꯥꯏꯕꯤꯈꯤ, "ꯀꯕꯤ ꯑꯃꯒꯤ ꯈ꯭ꯋꯥꯏꯗꯒꯤ ꯆꯨꯝꯕ ꯋꯥꯍꯩ ꯑꯗꯣ ꯁꯥꯕꯤꯠꯀꯤ ꯋꯥꯍꯩ ꯁꯩꯔꯦꯡꯅꯤ꯫ ꯇꯁꯦꯡꯅꯃꯛ ꯑꯜꯂꯥꯍ ꯈꯛ ꯅꯠꯇꯅ ꯄꯣꯠ ꯈꯨꯗꯤꯡꯃꯛ ꯃꯥꯡꯅꯥꯏꯕꯅꯤ ꯑꯃꯁꯨꯡ ꯋꯥꯈꯜꯂꯣꯟ ꯑꯁꯤꯅ ꯎꯃꯩꯌꯥ ꯕꯤꯟ ꯑꯕꯨ ꯁꯂꯥꯠꯄꯨ ꯏꯁꯂꯥꯝꯗ ꯆꯪꯍꯜꯂꯛꯈꯤ꯫" ꯕꯨꯈꯥꯔꯤ ꯁꯔꯤꯐ꯫ ꯅꯕꯤ ꯀꯔꯤꯝꯅ ꯁꯩꯔꯦꯡꯁꯤꯕꯨ ꯊꯥꯒꯠꯈ꯭ꯔꯤꯕꯒꯤ ꯃꯔꯝꯗꯤ ꯄꯣꯠꯆꯥꯛꯀꯤ ꯇꯥꯏꯕꯪꯄꯥꯟ ꯃꯁꯤꯡꯁꯤꯒꯤ ꯋꯥꯡꯃꯗ ꯂꯣꯏꯅꯥꯏ ꯈꯝꯅꯥꯏꯗꯕ ꯇꯥꯏꯕꯪꯄꯥꯟ ꯑꯃ ꯂꯩꯔꯤ ꯑꯃꯁꯨꯡ ꯃꯄꯨꯒꯤ ꯃꯇꯤꯛ ꯃꯒꯨꯟ ꯅꯠꯇꯅ ꯄꯨꯝꯅꯃꯛ ꯑꯁꯦ ꯃꯥꯡꯅꯥꯏꯕꯅꯤ ꯍꯥꯏꯕ ꯀꯨꯔꯥꯟꯒꯤ ꯄꯥꯎꯖꯦꯜꯒ ꯃꯥꯟꯅꯕ ꯐꯪꯕꯗꯒꯤꯅꯤ꯫ ꯂꯕꯤꯗ ꯁꯥꯕꯤꯠ ꯃꯨꯁꯜꯃꯥꯟ ꯑꯃ ꯑꯣꯏꯔꯝꯗꯦ ꯃꯇꯝ ꯑꯗꯨꯗ꯫ ꯑꯗꯨꯕꯨ ꯃꯨꯁꯜꯃꯥꯟ ꯑꯣꯏꯗ꯭ꯔꯕꯁꯨ ꯃꯍꯥꯛꯀꯤ ꯑꯆꯨꯝꯕ ꯁꯩꯔꯦꯡꯁꯤꯡ ꯑꯁꯤꯒ ꯀꯨꯔꯥꯟꯒ ꯆꯥꯟꯅꯕꯗꯒꯤ ꯑꯇꯣꯞꯄꯅ ꯇꯥꯔꯒ ꯏꯁꯂꯥꯝꯗ ꯂꯥꯛꯅꯕꯒꯤ ꯃꯔꯝ ꯑꯃ ꯑꯣꯏꯍꯟꯈꯤ꯫ ꯑꯁꯤꯇ ꯅꯠꯇꯅ ꯑꯜꯂꯥꯍꯒꯤ ꯅꯕꯤꯅ ꯁꯥꯕꯤꯠꯀꯤ ꯁꯩꯔꯦꯡ ꯊꯤꯅꯕ ꯀꯔꯤ ꯑꯃ ꯑꯩꯈꯣꯏꯒꯤ ꯑꯋꯥꯡꯕ ꯑꯩꯈꯣꯏꯒꯤ ꯃꯤꯅꯥꯔꯠꯀꯨꯝꯕ ꯑꯋꯥꯡꯕ ꯑꯃ ꯀꯥꯈꯠꯂꯒ ꯊꯤꯅꯅꯕꯁꯨ ꯁꯤꯟꯕꯤꯈꯤ꯫ ꯍꯥꯏꯕꯗꯤ ꯁꯩꯔꯦꯡ ꯊꯤꯕ ꯑꯃꯁꯨꯡ ꯄꯥꯕꯗꯨ ꯑꯜꯂꯥꯍ ꯇꯥꯂꯥ, ꯑꯜꯂꯥꯍꯒꯤ ꯅꯕꯤꯅ ꯄꯥꯝꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯁꯩꯔꯦꯡ ꯄꯥꯝꯈꯤꯗꯕ ꯂꯩꯇꯦ꯫ ꯇꯧꯏꯒꯨꯝꯕꯁꯨꯡ ꯁꯩꯔꯦꯡꯕꯨ ꯑꯣꯏꯔꯣ, ꯋꯥꯔꯦꯡꯕꯨ ꯑꯣꯏꯔꯣ, ꯑꯆꯨꯝꯕꯗ ꯌꯨꯝꯐꯝ ꯑꯣꯏꯒꯗꯕꯅꯤ ꯍꯥꯏꯕꯗꯤ ꯀꯨꯔꯥꯟꯒ ꯀꯛꯅꯗꯕ ꯃꯔꯤ ꯂꯩꯅꯕ ꯁꯝꯅ ꯀꯨꯔꯥꯟꯗ ꯌꯨꯝꯐꯝ ꯑꯣꯏꯕꯗꯨꯅꯤ ꯍꯥꯏꯕ ꯎꯠꯄꯤꯔꯝꯈꯤ ꯑꯃꯁꯨꯡ ꯃꯍꯥꯛ ꯃꯁꯥꯃꯛꯇꯤ ꯀꯕꯤ ꯑꯃ ꯅꯠꯇꯦ ꯍꯥꯏꯕꯤꯈꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝ ꯑꯃꯁꯨꯡ ꯀꯕꯤ꯫ ꯍꯖꯔꯠ ꯃꯨꯍꯝꯃꯗ ꯀꯕꯤꯅꯤ ꯑꯃꯁꯨꯡ ꯀꯨꯔꯥꯟꯕꯨ ꯃꯍꯥꯛꯀꯤ ꯄꯨꯛꯅꯤꯡꯅ ꯁꯦꯝ ꯁꯥꯕ ꯃꯪꯂꯥꯟꯒꯤ ꯄꯣꯠꯅꯤ ꯍꯥꯏꯅ ꯏꯁꯂꯥꯝ ꯌꯥꯗꯕꯁꯤꯡꯅ ꯍꯥꯏꯈꯤ꯫ ꯀꯔꯤ ꯍꯥꯏꯈꯤꯕꯒꯦ? ꯀꯨꯔꯥꯟꯒꯤ ꯁꯨꯔꯥ ꯅꯝꯕꯔ 21, ꯑꯥꯌꯥꯠ ꯅꯝꯕꯔ 5ꯗ ꯍꯥꯏꯕꯤꯔꯤ, ꯆꯥꯎꯔꯥꯛꯄ ꯑꯔꯊ, ꯅꯠꯇꯦ, ꯃꯈꯣꯏꯅ ꯍꯥꯏꯈꯤ, ꯄꯨꯝꯅꯃꯛ ꯑꯁꯦ ꯀꯨꯔꯥꯟꯒꯤ ꯃꯈꯜ ꯃꯊꯦꯜ ꯃꯪꯂꯥꯟ, ꯑꯔꯥꯟꯕ ꯃꯪꯂꯥꯟꯁꯤꯡꯅꯤ꯫ ꯅꯠꯇꯦ, ꯃꯍꯥꯛꯅ ꯁꯦꯝ ꯁꯥꯗꯨꯅ ꯄꯨꯊꯣꯛꯄꯅꯤ ꯃꯁꯤ꯫ ꯅꯠꯇꯦ, ꯃꯍꯥꯛ ꯑꯁꯩꯕ ꯀꯕꯤꯅꯤ꯫ ꯇꯧꯏꯒꯨꯝꯁꯨꯡ ꯃꯈꯣꯏꯒꯤ ꯄꯥꯎꯈꯨꯝꯗ ꯑꯜꯂꯥꯍꯅ ꯑꯁꯨꯝꯅ ꯄꯤꯕꯤꯈꯤ꯫ ꯁꯨꯔꯥ ꯅꯝꯕꯔ 35, ꯅꯝꯕꯔ 39ꯗ, ꯆꯥꯎꯔꯥꯛꯄ ꯑꯔꯊ, ꯑꯩꯈꯣꯏꯅ ꯇꯝꯕꯤꯈꯤꯗꯦ ꯃꯍꯥꯛꯄꯨ ꯁꯩꯔꯦꯡ ꯅꯠꯇ꯭ꯔꯒ ꯆꯥꯟꯅ ꯆꯨꯅꯗꯦ ꯃꯍꯥꯛꯅ ꯑꯣꯏꯍꯟꯕ ꯀꯕꯤ ꯑꯃ꯫ ꯑꯃꯨꯛꯁꯨ ꯁꯨꯔꯥ ꯅꯝꯕꯔ 69, ꯑꯥꯌꯥꯠ ꯅꯝꯕꯔ 41ꯗ ꯑꯁꯨꯝꯅ ꯍꯥꯏꯕꯤ, ꯆꯥꯎꯔꯥꯛꯄ, ꯃꯁꯤ ꯅꯠꯇꯦ ꯋꯥꯍꯤ ꯀꯕꯤ ꯑꯃꯒꯤ꯫ ꯇꯥꯏꯕꯪ ꯃꯄꯨꯅ ꯃꯍꯥꯛꯀꯤ ꯄꯥꯎ ꯄꯨꯕ ꯗꯨꯠ ꯐꯔꯤꯁꯇꯥ ꯔꯨꯍꯨꯜ ꯀꯨꯗꯨꯁꯀꯤ ꯈꯨꯠꯊꯥꯡꯗꯒꯤ ꯅꯕꯤꯗ ꯂꯥꯏꯄꯥꯎ ꯑꯣꯏꯅ ꯊꯨꯡꯍꯜꯂꯛꯈꯤ꯫ ꯁꯨꯔꯥ ꯅꯝꯕꯔ 26, ꯑꯥꯌꯥꯠ ꯅꯝꯕꯔ 193 ꯑꯃꯁꯨꯡ 194ꯗ ꯍꯥꯏꯕꯤ, ꯆꯥꯎꯔꯥꯛꯄ ꯑꯔꯊ, ꯃꯁꯤ ꯄꯨꯊꯕꯤꯔꯛꯈꯤꯕꯅꯤ ꯊꯥꯖꯕ ꯌꯥꯕ ꯊꯋꯥꯏ ꯖꯤꯕ꯭ꯔꯤꯜ ꯑꯂꯩꯍꯤꯁꯁꯂꯥꯝꯅ ꯅꯪꯒꯤ ꯊꯃꯣꯏ ꯂꯩꯌꯨꯝꯗ, ꯑꯦ ꯅꯕꯤ, ꯑꯗꯨꯅ ꯅꯪ, ꯑꯦ ꯅꯕꯤ, ꯑꯣꯏꯕ ꯌꯥꯅꯕ ꯆꯦꯛꯁꯤꯟꯕ ꯋꯥ ꯍꯥꯏꯕ ꯑꯃ꯫ ꯅꯕꯤ ꯀꯔꯤꯝꯗ ꯋꯥꯍꯤ ꯂꯥꯛꯄꯒꯤ ꯃꯑꯣꯡꯗ ꯄꯜꯂꯗꯨꯅ ꯍꯖꯔꯠ ꯑꯥꯏꯁꯥ ꯔꯖꯤꯌꯜꯂꯥꯍꯨ ꯑꯟꯍꯥꯅ ꯍꯥꯏ, ꯏꯪꯈ꯭ꯔꯕ ꯅꯤꯡꯊꯝꯒꯤ ꯃꯇꯝꯗ ꯋꯥꯍꯤ ꯂꯥꯛꯄ ꯑꯩꯅ ꯎꯈꯤꯔꯝꯃꯤ ꯑꯃꯁꯨꯡ ꯏꯪꯕꯒꯤ ꯃꯍꯨꯠꯇ ꯃꯁꯥ ꯄꯨꯝꯕ ꯍꯨꯃꯥꯡꯅ ꯂꯨꯞꯂꯝꯃꯤ꯫ ꯕꯨꯈꯥꯔꯤ ꯁꯔꯤꯐ꯫ ꯃꯁꯤ ꯅꯕꯤ ꯀꯔꯤꯝꯅ ꯁꯔꯤꯛ ꯈꯣꯟꯖꯦꯜꯒꯨꯝꯕ ꯑꯃ ꯇꯥꯕ, ꯃꯉꯣꯟꯗ ꯈꯥꯡꯕꯗ ꯋꯥꯕ ꯃꯈꯜꯒꯤ ꯋꯥꯍꯤ ꯍꯥꯏꯅ ꯄꯟꯕꯤꯔꯝꯕꯗꯨ ꯑꯣꯏꯒꯅꯤ ꯍꯥꯏꯅ ꯈꯜꯂꯤ꯫ ꯀꯔꯤꯒꯨꯝꯕꯗꯅ ꯐꯔꯤꯁꯇꯥꯅ ꯃꯤꯑꯣꯏꯕꯒꯤ ꯁꯛꯐꯝꯗ ꯎꯍꯟꯕꯤꯗꯨꯅ ꯋꯥꯍꯤ ꯍꯛꯊꯦꯡꯅꯅ ꯄꯥꯎꯗꯝꯕꯤꯔꯝꯃꯤ꯫ ꯈꯨꯗꯝ ꯑꯣꯏꯅ, ꯑꯍꯥꯟꯕ ꯀꯨꯔꯥꯟꯒꯤ ꯒꯥꯔꯦ ꯍꯤꯔꯥꯗ ꯅꯕꯤ ꯀꯔꯤꯝꯅ ꯏꯕꯥꯗꯠꯇ ꯂꯩꯔꯤꯉꯩꯗ ꯊꯨꯡꯍꯟꯕꯤꯔꯛꯈꯤꯕ ꯀꯨꯔꯥꯟꯒꯤ ꯁꯨꯔꯥ ꯅꯝꯕꯔ 96, ꯁꯨꯔꯥ ꯑꯂꯛꯅꯤ꯫ ꯅꯕꯤ ꯀꯔꯤꯝ ꯀꯨꯔꯥꯟꯒꯤ ꯋꯥꯍꯤ ꯆꯤꯟꯐꯥ ꯄꯨꯍꯧꯋꯤ, ꯍꯥꯐꯤꯖꯅꯤ, ꯈꯛ ꯀꯥꯎꯕ ꯂꯩꯈꯤꯗꯦ꯫ ꯑꯜꯂꯥꯍꯅ ꯍꯥꯏ, ꯆꯥꯎꯔꯥꯛꯄ ꯑꯔꯊ, ꯄꯥꯎꯖꯦꯟꯕꯅꯤ ꯑꯃꯁꯨꯡ ꯀꯨꯔꯥꯟ ꯁꯔꯤꯐꯀꯤ ꯋꯥꯍꯩꯅꯤ ꯍꯥꯏꯕꯒꯤ ꯄ꯭ꯔꯃꯥꯟ ꯑꯣꯏꯖꯕꯅꯤ꯫ ꯀꯨꯔꯥꯟ ꯑꯃꯁꯨꯡ ꯁꯩꯔꯦꯡ꯫ ꯁꯨꯔꯥ ꯅꯝꯕꯔ 31, ꯑꯥꯌꯥꯠ ꯅꯝꯕꯔ 2ꯗ ꯑꯁꯨꯝꯅ ꯍꯥꯏꯕꯤꯔꯤ, ꯆꯥꯎꯔꯥꯛꯄ ꯑꯔꯊ, ꯄꯨꯝꯅꯃꯛ ꯑꯁꯦ ꯁꯩꯔꯦꯡꯁꯤꯡꯅꯤ, ꯂꯧꯁꯤꯡꯅ ꯄꯤꯛ ꯊꯟꯕ ꯀꯤꯇꯥꯕ ꯁꯥꯁꯇ꯭ꯔꯒꯤ꯫ ꯀꯨꯔꯥꯟ ꯁꯩꯔꯦꯡꯒꯤ ꯃꯑꯣꯡꯅꯤ꯫ ꯀꯔꯤꯒꯨꯝꯕ ꯁꯨꯝ ꯀꯨꯔꯥꯟ ꯊꯥꯔꯛꯄ ꯃꯇꯝꯗ ꯆꯠꯅꯔꯛꯄ ꯁꯩꯔꯦꯡꯒꯤ ꯃꯑꯣꯡꯗꯒꯤꯗꯤ ꯃꯁꯤ ꯌꯥꯝꯅ ꯇꯣꯞꯄꯤ꯫ ꯋꯥꯔꯦꯡ ꯁꯩꯔꯦꯡ ꯑꯅꯤꯃꯛꯀꯤ ꯃꯔꯛꯇ ꯂꯩꯔꯝꯃꯤ꯫ ꯌꯥꯝꯅ ꯊꯦꯡꯕ ꯃꯇꯝꯁꯤꯗ ꯋꯥꯔꯦꯡ ꯁꯩꯔꯦꯡ, ꯄ꯭ꯔꯣꯖ ꯚꯔꯁ ꯍꯥꯏꯕꯁꯤ ꯎꯕ ꯐꯪꯂꯛꯂꯦ꯫ ꯐꯣꯡꯗꯣꯛꯂꯤꯕ ꯋꯥꯐꯝ ꯄꯨꯝꯕ ꯇꯔꯨ ꯇꯔꯨ ꯏꯆꯦꯟꯊꯔꯛꯂꯤꯕ ꯏꯆꯦꯜꯒꯨꯝꯃꯤ꯫ ꯀꯨꯔꯥꯟꯒꯤ ꯁꯥꯍꯤꯇ꯭ꯌ ꯑꯁꯦ ꯃꯇꯝꯗꯨꯗ ꯑꯅꯧꯕ ꯑꯄꯥꯕꯁꯤꯡꯗ ꯑꯄꯦꯟꯕ ꯐꯪꯕ, ꯇꯠꯇꯕ ꯊꯃꯣꯏꯒꯤ ꯏꯊꯛ ꯏꯄꯣꯝ ꯄꯨꯔꯛꯄ ꯉꯝꯕ ꯑꯃꯗꯤ ꯑꯔꯊꯗꯅ ꯒ꯭ꯌꯥꯟ ꯂꯧꯁꯤꯡꯅ ꯃꯇꯣꯜ ꯂꯣꯝꯕ, ꯑꯆꯨꯝꯕ ꯆꯠꯄꯁꯤꯡꯗꯅ ꯍꯔꯥꯎ ꯄꯥꯎ, ꯑꯔꯥꯟꯕ ꯈꯣꯡꯐꯝꯅꯕꯁꯤꯡꯗꯅ ꯆꯦꯛꯁꯤꯟꯋꯥ, ꯍꯤꯔꯝ ꯀꯌꯥꯃꯨꯛꯅ ꯇꯤꯜꯂꯕ ꯃꯉꯥꯜ ꯑꯃꯗꯤ ꯁꯤꯔꯤ ꯗꯥꯛ ꯑꯣꯏꯅ ꯐꯪꯕꯅ ꯃꯁꯤꯕꯨ ꯃꯨꯟꯅ ꯇꯥꯔꯕꯁꯤꯡꯗ ꯀꯨꯔꯥꯟꯅ ꯌꯥꯠꯂꯤꯕ ꯂꯝꯕꯤꯗ ꯂꯤꯛꯂꯝꯗ ꯃꯔꯣꯝꯗꯣꯝ ꯇꯥꯍꯟꯗꯨꯅ ꯂꯥꯛꯍꯟꯕ ꯉꯝꯕ ꯑꯣꯏ꯫ ꯑꯁꯤꯅ ꯑꯩꯈꯣꯏꯅ ꯀꯨꯔꯥꯟꯒꯤ ꯑꯔꯊꯗ ꯈꯪꯅꯕ ꯍꯣꯠꯅꯒꯗꯕꯅꯤ ꯑꯃꯁꯨꯡ ꯑꯔꯊ ꯑꯁꯤꯗ ꯍꯤꯡꯅꯕ ꯍꯣꯠꯅꯒꯗꯕꯅꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯌꯦꯛꯅꯕ ꯎꯇꯕꯥꯅ ꯀꯨꯔꯥꯟꯒꯤ ꯁꯨꯔꯥ 44ꯒꯤ ꯑꯥꯌꯥꯠ 5 ꯇꯥꯔꯨꯕꯗ ꯅꯕꯤꯗ ꯀꯣꯛꯂꯝꯈꯤ꯫ ꯈꯥꯟꯁꯥ ꯑꯁꯩꯕꯤ ꯀꯕꯤꯇ꯭ꯔꯤꯅꯤ꯫ ꯅꯕꯤ ꯀꯔꯤꯝꯒꯤ ꯅꯕꯨꯋꯠꯀꯤ ꯃꯃꯥꯡꯗ ꯈ꯭ꯋꯥꯏꯗꯒꯤ ꯋꯥꯡꯕ ꯑꯁꯩꯕꯤꯁꯤꯡꯒꯤ ꯃꯅꯨꯡꯗ ꯑꯃ ꯑꯣꯏꯔꯝꯃꯤ꯫ ꯃꯍꯥꯛꯅ ꯃꯨꯁꯂꯤꯃꯥ ꯑꯃ ꯑꯣꯏꯔꯛꯂꯕ ꯃꯇꯨꯡꯗ ꯁꯩꯔꯦꯡ ꯏꯕ ꯉꯝꯈꯤꯔꯝꯗꯦ, ꯃꯔꯝꯗꯤ ꯃꯍꯥꯛꯅ ꯍꯥꯏꯈꯤ, "ꯀꯨꯔꯥꯟ ꯂꯩꯔꯕꯗ ꯑꯩꯅ ꯁꯩꯔꯦꯡ ꯉꯝꯗ꯭ꯔꯦ꯫ ꯀꯨꯔꯥꯟ ꯃꯅꯨꯡꯗ ꯂꯨꯞꯈꯤ꯫ ꯍꯥꯏꯅꯤꯡꯕ ꯇꯝꯅꯤꯡꯕ ꯄꯨꯝꯕ ꯀꯨꯔꯥꯟꯗ ꯐꯪꯂꯝꯃꯤ꯫" ꯃꯨꯁꯂꯤꯃꯥ ꯑꯣꯏꯗ꯭ꯔꯤꯉꯩꯗ ꯃꯕꯨꯡ ꯂꯩꯈꯤꯗꯕꯗ ꯑꯆꯧꯕ ꯁꯩꯔꯦꯡ ꯑꯃꯗ ꯇꯦꯡꯊꯥꯈꯤ꯫ ꯇꯧꯏꯒꯨꯝꯁꯨꯡ ꯀꯥꯗꯤꯁꯤꯌꯥꯒꯤ ꯂꯥꯟꯐꯝꯗ ꯃꯆꯥꯅꯨꯄꯥ ꯃꯔꯤ ꯁꯍꯤꯗ ꯑꯣꯏꯈꯤꯕꯗꯗꯤ ꯇꯦꯡꯊꯥꯈꯤꯗ꯭ꯔꯦ, ꯆꯪꯖꯈꯤ꯫ "ꯑꯣ ꯃꯄꯨ, ꯊꯥꯒꯠꯆꯔꯤꯕ ꯄꯨꯝꯅꯃꯛ ꯅꯍꯥꯛꯇꯕꯨꯅꯤ꯫ ꯑꯩꯍꯥꯛꯅ ꯍꯤꯡꯂꯤꯉꯩꯗ ꯅꯍꯥꯛꯅ ꯄꯤꯕꯤꯈꯤꯕ ꯏꯆꯥ ꯃꯔꯤ ꯁꯍꯤꯗ ꯑꯣꯏꯕ ꯐꯪꯍꯟꯕꯤꯔꯦ꯫" ꯆꯞ ꯆꯥꯅ ꯀꯨꯔꯥꯟꯒꯤ ꯅꯨꯡꯄꯥꯟꯒꯤ ꯑꯔꯊ ꯈꯪꯕ ꯑꯃꯅ ꯀꯨꯔꯥꯟꯒꯤ ꯂꯝꯕꯤꯗꯤ ꯍꯟꯗꯣꯛꯄ ꯑꯔꯨꯕ ꯋꯥꯅꯤ꯫ ꯑꯗꯨꯅ ꯑꯩꯈꯣꯏꯅ ꯑꯩꯈꯣꯏꯒꯤ ꯏꯆꯥ ꯏꯁꯨꯗ ꯅꯠꯇꯅ ꯑꯇꯣꯞꯄ ꯒꯩꯔꯁꯤꯡꯗꯁꯨ ꯀꯨꯔꯥꯟꯒꯤ ꯑꯔꯊ ꯑꯁꯤ ꯌꯧꯍꯟꯅꯕ ꯍꯣꯠꯅꯒꯗꯕꯅꯤ꯫ ꯃꯔꯝꯗꯤ ꯃꯁꯤ ꯌꯧꯔꯒꯗꯤ ꯃꯍꯥꯛꯅ ꯃꯄꯥꯟ ꯊꯣꯡꯗ ꯐꯣꯡꯗꯣꯛꯇ꯭ꯔꯕꯁꯨ ꯃꯍꯥꯛꯀꯤ ꯅꯨꯡꯗꯗꯤ ꯀꯨꯔꯥꯟꯗꯤ ꯍꯟꯗꯣꯛꯄ ꯉꯝꯃꯣꯏ꯫ ꯀꯩꯒꯨꯝꯕ ꯃꯁꯤꯗ ꯏꯇꯔꯅꯦꯜ ꯇ꯭ꯔꯨꯊ ꯂꯣꯝꯗꯕ ꯑꯆꯨꯝꯕꯗꯨꯒ ꯂꯣꯏꯅꯩ꯫ ꯃꯔꯝꯁꯤꯅ ꯂꯪꯐꯩꯅꯕꯁꯤꯡꯅ ꯀꯨꯔꯥꯟꯕꯨ ꯍꯥꯏ꯫ ꯂꯪꯐꯩꯅꯕꯁꯤꯡꯅ ꯁꯨꯔꯥ ꯅꯝꯕꯔ 50, ꯑꯥꯌꯥꯠ ꯅꯝꯕꯔ 2ꯗ ꯆꯥꯎꯔꯥꯛꯄ꯫ ꯃꯁꯤ ꯑꯉꯛꯄ ꯄꯣꯠ꯫ ꯀꯔꯤ ꯍꯥꯏꯕ? ꯃꯁꯤ ꯑꯉꯛꯄ ꯄꯣꯠ꯫ ꯃꯨꯁꯂꯤꯝꯅ ꯅꯠꯇꯦ, ꯑꯇꯣꯞꯄꯅ ꯍꯥꯏꯕꯅꯤ꯫ ꯑꯃꯁꯨꯡ ꯀꯅꯥꯒꯨꯝꯕꯅ ꯃꯁꯤꯗꯒꯤ ꯃꯃꯥꯏ ꯂꯩꯊꯣꯛꯄ ꯉꯝꯗꯕꯒꯤ ꯃꯇꯥꯡꯗ ꯃꯣꯏꯅ ꯑꯃꯨꯛ ꯍꯥꯏ꯫ ꯁꯨꯔꯥ ꯅꯝꯕꯔ 46, ꯑꯥꯌꯥꯠ ꯅꯝꯕꯔ 7ꯇ꯫ ꯃꯁꯤ ꯇꯁꯦꯡ ꯇꯁꯦꯡꯕ ꯖꯥꯗꯨ ꯃꯟꯇ꯭ꯔꯅꯤ꯫ ꯑꯁꯤꯅ ꯂꯪꯐꯩꯅꯕꯁꯤꯡꯅ ꯀꯂꯛ ꯊꯣꯛꯅꯗꯨꯅ ꯍꯥꯏ꯫ ꯀꯔꯤ ꯍꯥꯏꯒꯦꯕꯨ, ꯁꯨꯔꯥ ꯅꯝꯕꯔ 42 ꯑꯥꯌꯥꯠ ꯅꯝꯕꯔ 46ꯇ ꯃꯣꯏꯅ ꯀꯂꯛ ꯊꯣꯛꯅ ꯍꯥꯏ, "ꯇꯥꯔꯨꯒꯅꯨ, ꯀꯨꯔꯥꯟ ꯑꯁꯤꯗ ꯇꯧꯏꯒꯨꯝ ꯑꯃꯁꯨꯡ ꯊꯨꯒꯥꯏꯌꯨ" ꯂꯥꯎ ꯈꯣꯡꯗꯨꯅ ꯃꯗꯨ ꯊꯤꯊꯗꯨꯅ ꯇꯥꯍꯟꯕ ꯃꯇꯝꯗ, ꯃꯗꯨꯅ ꯅꯈꯣꯏ ꯂꯥꯡꯈꯠꯈꯤꯗꯅꯕ꯫ ꯇꯧꯏꯒꯨꯝ ꯑꯃꯁꯨꯡ ꯀꯨꯔꯥꯟꯗ ꯍꯥꯏꯕꯤꯔꯤ, ꯆꯥꯎꯔꯥꯛꯄ ꯑꯔꯊ, "ꯑꯃꯁꯨꯡ ꯑꯜꯂꯥꯍꯅ ꯅꯤꯡꯈꯠꯄꯤꯒꯅꯤ ꯑꯆꯨꯝꯕ ꯃꯍꯥꯛꯀꯤ ꯋꯥꯍꯩꯁꯤꯡꯅ, ꯄꯥꯄꯤꯁꯤꯡꯅ ꯊꯣꯏꯅꯃꯛ ꯄꯥꯝꯗ꯭ꯔꯕꯁꯨ꯫ ꯑꯃꯁꯨꯡ ꯑꯜꯂꯥꯍꯅ ꯅꯤꯡꯈꯠꯄꯤꯒꯅꯤ ꯑꯆꯨꯝꯕ ꯃꯍꯥꯛꯀꯤ ꯋꯥꯍꯩꯁꯤꯡꯅ, ꯄꯥꯄꯤꯁꯤꯡꯅ ꯊꯣꯏꯅꯃꯛ ꯄꯥꯝꯗ꯭ꯔꯕꯁꯨ"꯫ ꯆꯥꯎꯔꯥꯛꯄ ꯑꯔꯊ, ꯁꯨꯔꯥ ꯅꯝꯕꯔ 10, ꯑꯥꯌꯥꯠ ꯅꯝꯕꯔ 42꯫ ꯀꯨꯔꯥꯟ ꯑꯃꯁꯨꯡ ꯑꯁꯩꯕ ꯀꯕꯤ꯫ ꯑꯍꯨꯝꯁꯨꯕ ꯈꯂꯤꯐꯥ ꯍꯖꯔꯠ ꯎꯁꯃꯥꯟꯒꯤ ꯃꯇꯝꯗ ꯎꯃꯔ ꯕꯤꯟ ꯔꯕꯤꯌꯥ ꯀꯧꯕ ꯀꯕꯤ ꯑꯃꯅ ꯀꯥꯕꯥ ꯁꯔꯤꯐꯇ ꯇꯋꯥꯐ ꯇꯧꯕ ꯂꯥꯛꯄ ꯑꯔꯕꯀꯤ ꯀꯥꯡꯂꯨꯞ ꯀꯌꯥꯃꯨꯛꯀꯤ ꯅꯨꯄꯤꯁꯤꯡꯒꯤ ꯐꯖꯕꯕꯨ ꯁꯩꯊꯥꯗꯨꯅ ꯁꯩꯔꯦꯡ ꯏꯔꯛꯂꯝꯃꯤ꯫ ꯃꯁꯤꯗꯒꯤ ꯑꯩꯈꯣꯏꯅ ꯈꯪꯕ ꯌꯥꯏ, ꯍꯧꯖꯤꯛ ꯅꯍꯥꯔꯣꯜꯁꯤꯡꯅ, ꯑꯏꯕꯁꯤꯡꯅ, ꯀꯕꯤꯁꯤꯡꯅ, ꯂꯥꯏꯔꯤꯛ ꯏꯕꯁꯤꯡꯅ ꯃꯁꯥ ꯃꯁꯥꯅ ꯑꯄꯥꯝꯕ ꯁꯔꯥꯁꯔꯤ, ꯍꯔꯥꯝ ꯍꯂꯥꯜ, ꯑꯗ ꯑꯃꯗꯤ ꯑꯈ꯭ꯂꯥꯛꯀꯤ ꯃꯇꯥꯡꯗꯒꯤ ꯈꯟꯊꯔꯒ ꯏꯗ꯭ꯔꯤꯕꯁꯦ, ꯈꯟꯊꯔꯒ ꯏꯐꯝ ꯊꯣꯛꯄꯗ ꯏꯗ꯭ꯔꯤꯕꯁꯦ ꯈꯟꯅꯐꯝ ꯊꯣꯛꯏ, ꯋꯥꯈꯜ ꯇꯧꯐꯝ ꯊꯣꯛꯏ꯫ ꯄꯪꯏ ꯏꯔꯣꯏꯗꯕꯅꯤ꯫ ꯑꯁꯦꯡꯕ ꯃꯄꯨꯒꯤ ꯌꯨꯝꯖꯥꯎꯁꯤꯗ ꯂꯥꯛꯇꯨꯅ ꯇꯋꯥꯐ ꯇꯧꯔꯕ ꯄꯨꯝꯅꯃꯛꯅ ꯀꯤꯖꯅ ꯅꯣꯟꯖꯅ ꯑꯃꯗꯤ ꯅꯨꯡꯁꯤꯅ ꯃꯄꯨꯒꯤ ꯃꯥꯏꯀꯩꯗ ꯄꯨꯛꯅꯤꯡ ꯑꯣꯟꯁꯤꯟꯖꯩ, ꯊꯃꯣꯏ ꯂꯨꯞꯆꯩ꯫ ꯇꯧꯏꯒꯨꯝ ꯑꯃꯁꯨꯡ ꯀꯕꯤ ꯑꯁꯤꯒꯤ ꯊꯧꯗꯧꯅ ꯖꯥꯇ꯭ꯔꯤꯛꯁꯤꯡꯒꯤ ꯂꯥꯏꯅꯤꯡ ꯏꯕꯥꯗꯥꯠꯇ ꯑꯀꯥꯏꯕ ꯄꯤꯕ ꯊꯣꯛꯂꯝꯃꯤ꯫ ꯍꯖꯔꯠ ꯎꯁꯃꯥꯟ ꯔꯖꯤꯌꯜꯂꯥꯍꯨ ꯑꯟꯍꯨꯅ ꯀꯕꯤꯗꯨꯗ ꯑꯁꯨꯝꯅ ꯇꯧꯗꯅꯕ ꯄꯥꯎꯇꯥꯛ ꯄꯤꯈꯤ꯫ ꯇꯧꯏꯒꯨꯝ ꯑꯃꯁꯨꯡ ꯀꯕꯤ ꯑꯁꯤꯅ ꯌꯥꯈꯤꯗꯦ ꯑꯃꯁꯨꯡ ꯃꯍꯥꯛꯀꯤ ꯊꯧꯗꯧ ꯑꯗꯨ ꯂꯦꯞꯈꯤꯗꯦ꯫ ꯍꯖꯔꯠ ꯎꯁꯃꯥꯟ ꯔꯖꯤꯌꯜꯂꯥꯍꯨ ꯑꯟꯍꯨꯅ ꯃꯍꯥꯛꯄꯨ ꯃꯐꯝ ꯑꯗꯨ ꯊꯥꯗꯣꯛꯍꯟꯈꯤ꯫ ꯍꯖꯔꯠ ꯃꯨꯍꯝꯃꯗ ꯃꯨꯁꯇꯐꯥꯒꯤ ꯃꯃꯥꯡ ꯑꯃꯁꯨꯡ ꯃꯇꯨꯡꯒꯤ ꯃꯇꯝ ꯑꯁꯦ ꯁꯩꯔꯦꯡ ꯄꯥꯝꯅꯕꯗ ꯈꯝ ꯊꯦꯡꯕ ꯃꯇꯝ ꯑꯣꯏꯔꯝꯃꯤ ꯑꯔꯕꯇ꯫ ꯊꯧꯗꯣꯛ ꯋꯥꯊꯣꯛ ꯈꯨꯗꯤꯡꯃꯛ ꯁꯩꯔꯦꯡꯗ ꯁꯩꯊꯥꯗꯨꯅ ꯐꯣꯡꯗꯣꯛꯑꯒ ꯄꯦꯟꯅꯔꯝꯃꯤ꯫ ꯁꯩꯔꯦꯡꯒꯤ ꯑꯌꯥꯝꯕ ꯃꯑꯣꯡꯗꯤ ꯁꯤꯜꯍꯥꯏ ꯁꯩꯔꯦꯡꯅꯤ꯫ ꯇꯧꯏꯒꯨꯝ ꯑꯃꯁꯨꯡ ꯁꯩꯔꯦꯡꯁꯤꯡꯗ ꯑꯔꯕꯀꯤ ꯊꯧꯅꯥ ꯐꯕꯁꯤꯡꯕꯨ ꯁꯩꯊꯥꯕ, ꯇꯣꯏꯅ ꯈꯠꯅꯒꯟꯕ ꯀꯥꯡꯂꯨꯞ ꯐꯨꯔꯨꯞꯁꯤꯡꯒꯤ ꯃꯁꯥ ꯃꯁꯥꯒꯤ ꯂꯥꯟꯒꯤ ꯊꯧꯅꯥ ꯍꯥꯞꯄ, ꯅꯨꯄꯤꯒꯤ ꯍꯛꯆꯥꯡ ꯀꯌꯥꯠ ꯑꯃꯗꯤ ꯌꯨꯅꯆꯤꯡꯕ ꯅꯤꯁꯥꯅꯆꯤꯡꯕꯒꯤ ꯃꯇꯤꯛ ꯃꯒꯨꯟꯁꯤꯡ ꯁꯩꯊꯥꯕ, ꯂꯥꯠꯅꯔꯤꯕ ꯀꯥꯡꯂꯨꯞꯀꯤ ꯂꯥꯏꯔꯦꯝꯕ ꯂꯥꯏꯔꯦꯝꯕꯤꯁꯤꯡꯒꯤ ꯚꯥꯞꯅ ꯁꯥꯕ ꯃꯇꯤꯛ ꯃꯒꯨꯟꯁꯤꯡ ꯁꯛ ꯁꯣꯟꯕ ꯑꯁꯤꯅꯤ꯫ ꯍꯧꯖꯤꯛꯀꯤ ꯃꯇꯝꯗꯁꯨ ꯇꯧꯅꯔꯤ, ꯑꯩꯈꯣꯏꯅ ꯚꯥꯞꯅ ꯁꯥꯕ ꯂꯥꯏ ꯇꯤꯟ ꯀꯌꯥ ꯒꯦꯁꯤꯡꯅ ꯇꯧꯅꯔꯤ꯫ ꯂꯝꯕꯤ ꯂꯝꯖꯥꯎꯗꯁꯨ, ꯁꯍꯔꯒꯤ ꯃꯐꯝ ꯑꯃꯗꯁꯨ ꯆꯤꯜꯍꯥꯏ ꯁꯩꯔꯦꯡ ꯊꯤꯊꯗꯨꯅ ꯇꯥꯍꯟꯕꯒꯤ ꯆꯠꯅꯕꯤ ꯃꯇꯝ ꯂꯦꯟꯅꯕꯒꯤ ꯎꯄꯥꯏ ꯑꯣꯏ꯫ ꯃꯁꯤꯗ ꯁꯍꯔꯃꯤꯁꯤꯡꯅ ꯀꯔꯤꯒꯨꯝꯕ ꯋꯥꯈꯜꯂꯣꯟ ꯑꯃ ꯊꯝꯕ ꯃꯇꯝꯗ ꯁꯩꯔꯦꯡꯁꯤꯒꯤ ꯄꯥꯝꯕꯩꯅ ꯀꯥꯡꯂꯨꯞ ꯃꯁꯦꯟ ꯎꯡꯈꯠꯅꯍꯟꯕꯗ ꯃꯩ ꯆꯨꯗꯨꯅ ꯊꯧꯅꯥ ꯍꯥꯞꯄ, ꯅꯨꯄꯥ ꯅꯨꯄꯤꯒꯤ ꯂꯝꯆꯠ ꯁꯥꯖꯠ ꯃꯣꯠꯍꯟꯕꯗ ꯆꯤꯜꯍꯥꯏ ꯁꯩꯔꯦꯡꯒꯤ ꯑꯆꯧꯕ ꯊꯧꯗꯥꯡ ꯂꯩꯔꯝꯃꯤ꯫ ꯑꯁꯨꯝꯅ ꯇꯧꯗꯨꯅꯁꯨ ꯑꯆꯨꯝꯕ ꯃꯁꯛ ꯈꯪꯕ ꯀꯕꯤ ꯂꯩꯔꯝꯗꯕꯕꯨꯗꯤ ꯅꯠꯇꯦ꯫ ꯑꯇꯣꯞꯄ ꯋꯥꯐꯝ ꯑꯃꯅ, ꯀꯕꯤꯁꯤꯡꯅ ꯁꯥꯙꯥꯔꯟ ꯃꯤꯁꯤꯡꯗꯒꯤ ꯇꯣꯈꯥꯏꯅ ꯇꯥꯅ ꯑꯩ ꯀꯕꯤꯅꯤ ꯍꯥꯏꯅ ꯎꯍꯟꯅꯅꯕ ꯍꯣꯠꯅꯕ ꯑꯁꯤꯅꯤ꯫ ꯀꯅꯥꯒꯨꯝꯕꯅ ꯃꯁꯝ ꯃꯅꯥ ꯈꯥꯛꯇꯨꯅ, ꯀꯅꯥꯒꯨꯝꯕꯅ ꯌꯨ ꯊꯛꯇꯨꯅ, ꯃꯆꯥ ꯃꯁꯨ, ꯅꯨꯄꯤ ꯑꯉꯥꯡ, ꯂꯩꯀꯥꯏ ꯁꯃꯥꯖꯒꯤ ꯆꯠꯅꯕꯤ ꯅꯤꯌꯝ ꯅꯤꯇꯤꯁꯤꯡ ꯊꯧꯁꯥꯗꯕ ꯑꯃꯗꯤ ꯃꯈꯣꯏꯅ ꯃꯤꯆꯝꯁꯤꯡꯗꯒꯤ ꯊꯥꯛ ꯋꯥꯡꯅ ꯈꯟꯅꯔꯝꯃꯤ꯫ ꯃꯁꯥꯒꯤ ꯇꯣꯞ ꯇꯣꯞꯄ ꯐꯤꯕꯝ ꯑꯃꯃꯝ ꯁꯦꯝꯒꯠꯅꯗꯨꯅ, ꯉꯥꯛꯅꯗꯨꯅ ꯍꯣꯠꯅꯔꯝꯃꯤ꯫ ꯍꯧꯖꯤꯛꯀꯤ ꯃꯇꯝꯗꯁꯨ ꯀꯂꯥꯀꯥꯔꯁꯤꯡꯅ ꯁꯨꯃꯥꯏꯅ ꯇꯧꯅꯕ ꯌꯥꯎꯔꯤ꯫ ꯆꯍꯤ ꯈꯨꯗꯤꯡꯒꯤ ꯀꯥꯕꯥ ꯁꯔꯤꯐꯇ ꯁꯩꯔꯦꯡꯒꯤ ꯑꯍꯦꯟ ꯑꯊꯣꯏ ꯇꯥꯟꯅꯕ ꯊꯧꯔꯝꯗ ꯑꯊꯣꯏꯕꯁꯤꯡꯒꯤ ꯃꯤꯡ ꯀꯥꯕꯥ ꯁꯔꯤꯐꯀꯤ ꯐꯛꯂꯥꯡꯗ ꯊꯦꯠꯇꯨꯅ ꯊꯝꯂꯝꯃꯤ꯫ ꯏꯁꯂꯥꯝꯒꯤ ꯃꯅꯨꯡꯗ ꯀꯔꯤꯒꯨꯝꯕ ꯑꯃ ꯂꯥꯛꯄꯗ ꯑꯆꯨꯝ ꯑꯔꯥꯟꯒꯤ ꯕꯤꯆꯥꯔꯁꯦ ꯈ꯭ꯋꯥꯏꯗꯒꯤ ꯑꯍꯥꯟꯕꯗ ꯇꯧꯏ꯫ ꯏꯁꯂꯥꯝ ꯑꯆꯨꯝꯕꯗ ꯌꯥꯟꯁꯤꯟꯅꯕ, ꯑꯔꯥꯟꯕꯕꯨ ꯅꯥꯈꯩ ꯁꯦꯡꯕ ꯙꯔꯃꯅꯤ꯫ ꯀꯨꯔꯥꯟꯅ ꯑꯗꯨꯒꯨꯝꯕ ꯑꯁꯩꯕꯒꯤ ꯀꯕꯤꯒꯤ ꯃꯇꯥꯡ, ꯁꯨꯔꯥ ꯅꯝꯕꯔ 26, ꯑꯌꯥ ꯅꯝꯕꯔ 223 ꯑꯃꯁꯨꯡ 226, ꯆꯥꯎꯔꯥꯛꯄ ꯑꯥꯔꯊ꯫ ꯃꯈꯣꯏꯅ ꯄꯥꯎꯗꯝꯃꯤ, ꯃꯈꯣꯏꯅ ꯇꯥꯕꯗꯨ ꯑꯃꯁꯨꯡ ꯃꯈꯣꯏꯅ ꯑꯌꯥꯝꯕꯅ ꯃꯤꯅꯝꯕꯅꯤ꯫ ꯅꯪ ꯎꯗꯕ꯭ꯔꯥ? ꯃꯈꯣꯏꯅ ꯃꯥꯏꯀꯩ ꯁꯂꯥꯏ ꯈꯪꯗꯅ ꯀꯣꯏꯆꯠ ꯆꯠꯄ, ꯂꯝꯍꯥꯡ ꯂꯝꯖꯥꯎ ꯈꯨꯗꯤꯡꯗ ꯄꯥꯟꯗꯝ ꯂꯩꯇꯅ, ꯑꯃꯁꯨꯡ ꯃꯈꯣꯏꯅ ꯉꯥꯡ ꯁꯛꯏ, ꯃꯈꯣꯏꯅ ꯃꯁꯥꯅ ꯇꯧꯗꯕꯗꯨ꯫ ꯀꯨꯔꯥꯟꯒꯤ ꯀ꯭ꯔꯤꯇꯤꯁꯥꯏꯖ ꯑꯁꯦ ꯃꯇꯝ ꯑꯗꯨꯒꯤꯇ ꯅꯠꯇꯅ ꯃꯇꯝ ꯑꯁꯤꯗꯁꯨ ꯄꯔꯥ ꯑꯃꯅꯤ꯫ ꯍꯤꯔꯝ ꯈꯨꯗꯤꯡꯃꯛꯀꯤ ꯃꯤꯑꯣꯏꯕꯅ ꯃꯤꯑꯣꯏꯕꯒꯤ ꯑꯁꯦꯡꯕ ꯃꯍꯧꯁꯥ ꯑꯗꯣ ꯁꯨꯞꯅꯇꯪꯒꯤ ꯃꯛꯇꯕ ꯃꯄꯨꯒꯤ ꯑꯁꯦꯡꯕ ꯃꯅꯥꯏ ꯑꯣꯏꯔꯒꯇ ꯑꯃꯁꯨꯡ ꯀꯨꯔꯥꯟ ꯄꯥꯛꯀꯤ ꯄꯥꯎꯖꯦꯜ ꯐꯪꯂꯒ ꯈꯛꯇ ꯃꯌꯦꯛ ꯁꯦꯡꯂꯛꯀꯅꯤ꯫ ꯀꯕꯤꯇ ꯀꯕꯤ ꯑꯁꯩꯕ ꯑꯣꯏꯔꯕꯁꯨ ꯃꯥꯂꯦꯝ ꯇꯥꯏꯕꯪꯄꯥꯟꯕꯁꯤꯗ ꯃꯍꯥꯛꯀꯤ ꯃꯤꯠꯌꯦꯡ ꯆꯨꯝꯂꯛꯀꯅꯤ, ꯃꯍꯥꯛꯀꯤ ꯊꯕꯛ ꯃꯔꯨ ꯆꯪꯕ ꯃꯍꯩ ꯌꯥꯟꯕ ꯍꯥꯏꯕꯗꯤ ꯑꯐꯕ ꯄꯣꯠꯊꯣꯛ ꯐꯪꯂꯛꯀꯅꯤ꯫ ꯀꯕꯤꯒꯤꯇ ꯅꯠꯇꯅ ꯍꯤꯔꯝ ꯑꯃꯗ ꯅꯠꯇ꯭ꯔꯒ ꯑꯃꯗ ꯑꯣꯏꯁꯅꯨ, ꯁꯤꯟꯐꯝ ꯑꯃꯒꯤ ꯃꯤ ꯑꯣꯏꯁꯅꯨ, ꯃꯄꯨꯡ ꯐꯥꯕ ꯃꯤꯑꯣꯏ ꯄꯣꯛ ꯑꯃ ꯑꯣꯏꯅꯕ ꯍꯣꯠꯅꯕ ꯍꯥꯏꯕꯁꯤꯅ ꯄꯨꯟꯁꯤꯒꯤ ꯑꯍꯥꯟꯕ ꯄꯥꯟꯗꯝ ꯑꯣꯏꯒꯗꯕꯅꯤ꯫ ꯃꯁꯤꯕꯨ ꯀꯨꯔꯥꯟꯗ ꯑꯋꯥꯡꯕ ꯊꯥꯛꯀꯤ ꯂꯝꯕꯤ ꯍꯥꯏꯅ ꯁꯩꯊꯥꯏ ꯑꯃꯁꯨꯡ ꯃꯁꯤꯕꯨ ꯃꯤꯅꯥꯏ ꯃꯅꯤꯡ ꯇꯝꯍꯟꯕꯅꯤ ꯍꯥꯏ꯫ ꯈꯪꯗꯕ ꯎꯗꯕ ꯑꯃꯁꯨꯡ ꯏꯁꯥꯒꯤ ꯑꯁꯣꯟꯕꯁꯤꯡꯗꯒꯤ ꯅꯥꯟꯊꯣꯛꯄꯅꯤ ꯍꯥꯏ꯫ ꯌꯦꯡꯕꯤꯌꯨ, ꯁꯨꯔꯥ ꯅꯝꯕꯔ 90, ꯑꯌꯥ ꯅꯝꯕꯔ 12, 13꯫ ꯑꯃꯁꯨꯡ ꯈꯂꯤꯐꯥ ꯂꯨꯆꯤꯡꯕ ꯐꯤꯗꯝꯅꯐꯝ ꯑꯣꯏꯕ ꯃꯤꯑꯣꯏ ꯄꯣꯛ ꯑꯃ ꯑꯣꯏꯕꯅꯤ꯫ ꯃꯁꯤꯒꯤꯗꯃꯛꯇ ꯃꯇꯤꯛ ꯆꯥꯕ ꯒ꯭ꯌꯥꯟ ꯂꯧꯁꯤꯡ ꯑꯃꯁꯨꯡ ꯏꯃꯥꯟ ꯆꯪꯏ꯫ ꯑꯗꯨꯒꯨꯝꯕ ꯃꯤꯑꯣꯏꯕ ꯃꯥꯒꯤ ꯃꯐꯝꯗꯒꯤ ꯐꯪꯂꯛꯄ ꯁꯩꯔꯦꯡꯕꯨ ꯑꯣꯏꯔꯣ, ꯋꯥꯔꯦꯡꯕꯨ ꯑꯣꯏꯔꯣ, ꯐꯟ ꯑꯥꯔꯠꯀꯤ ꯀꯔꯤꯒꯨꯝꯕ ꯄꯣꯠꯊꯣꯛꯁꯤꯡ ꯃꯇꯝ ꯑꯗꯨꯒꯤ ꯆꯥꯎꯈꯠ ꯈꯣꯡꯊꯥꯡꯒ ꯌꯥꯝꯅ ꯃꯔꯤ ꯂꯩꯅꯒꯗꯕꯅꯤ꯫ ꯀꯗꯤꯝꯗꯒꯤ ꯁꯩꯔꯦꯡ ꯃꯇꯦꯛ ꯑꯃꯇ ꯂꯧꯊꯣꯛꯆꯒꯦ꯫ ꯋꯥꯐꯝ ꯑꯁꯤ ꯁꯦꯡꯂꯛꯂꯤ, ꯑꯁꯦꯡꯕ ꯀꯂꯥꯗꯤ ꯑꯣꯏꯒꯗꯕꯅꯤ ꯄꯨꯟꯁꯤ ꯀꯂꯥꯒꯤꯗꯃꯛꯇꯒꯤ ꯄꯨꯟꯁꯤ ꯀꯂꯥ, ꯀꯂꯥꯒꯤ ꯈꯣꯡꯆꯠꯇ ꯑꯔꯣꯟꯕ ꯃꯁꯛ꯫ ꯆꯍꯤꯆꯥ ꯀꯌꯥꯒꯤ ꯃꯃꯥꯡꯗ ꯏꯁꯂꯥꯝꯅ ꯇꯧꯔꯝꯕ ꯑꯂꯣꯆꯅꯥ, ꯀꯂꯥ, ꯁꯪꯁꯀ꯭ꯔꯤꯇꯤ, ꯔꯥꯖꯅꯤꯇꯤ, ꯂꯥꯏꯅꯤꯡ ꯂꯣꯟꯆꯠ, ꯍꯤꯔꯝ ꯀꯌꯥꯒꯤ ꯂꯤꯛꯂꯝꯗ ꯃꯇꯝꯒꯤ ꯑꯆꯨꯝꯕ ꯄꯥꯝꯕꯁꯤꯡꯒꯤ ꯊꯧꯔꯕ ꯕꯤꯆꯥꯔꯒꯤ ꯈꯣꯡꯆꯠꯅ ꯍꯦꯛ ꯍꯦꯛ ꯇꯤꯟꯁꯤꯟꯅꯔꯛꯄ ꯎꯏ ꯏꯁꯂꯥꯝꯗ꯫ ꯑꯔꯣꯏꯕꯗ ꯋꯥꯍꯩ ꯃꯇꯦꯛ ꯑꯃꯇꯪ꯫ ꯏꯁꯂꯥꯝꯗ ꯁꯩꯔꯦꯡ꯫ ꯁꯩꯔꯦꯡ ꯍꯥꯏꯕ ꯀꯂꯥ ꯑꯁꯤꯒꯤ ꯃꯐꯝ ꯏꯁꯂꯥꯝꯗ ꯀꯔꯤꯅꯣ? ꯀꯂꯥꯒꯤ ꯄꯥꯟꯗꯝꯗꯤ ꯐꯖꯕꯕꯨ ꯄꯥꯟꯗꯝꯕꯅꯤ, ꯇꯥꯟꯕꯅꯤ, ꯄꯨꯊꯣꯛꯄꯅꯤ꯫ ꯏꯁꯂꯥꯝꯅ ꯃꯤ ꯑꯃꯒꯤ ꯅꯣꯡꯃꯒꯤ ꯈꯣꯡꯊꯥꯡ ꯈꯣꯡꯊꯥꯡ ꯈꯨꯗꯤꯡꯒꯤ ꯂꯦꯡ ꯑꯣꯠꯄ, ꯉꯥꯡꯕ, ꯁꯛꯄ, ꯆꯥꯕ, ꯊꯛꯄ, ꯄꯨꯟꯁꯤꯒꯤ ꯁꯤꯟꯊꯥ ꯄꯨꯝꯕ ꯅꯕꯤꯒꯤ ꯃꯇꯧ ꯇꯝꯅꯕ ꯇꯝꯕꯤ꯫ ꯅꯕꯤ ꯀꯔꯤꯝ ꯍꯖꯔꯠ ꯃꯨꯍꯝꯃꯗ ꯃꯨꯁꯇꯐꯥꯅ ꯁꯤꯟꯊꯥ ꯈꯨꯗꯤꯡꯒꯤ ꯈ꯭ꯋꯥꯏꯗꯒꯤ ꯐꯕ ꯊꯥꯛ ꯑꯗꯨꯗ ꯄꯥꯡꯊꯣꯛꯄꯤꯔꯝꯂꯦ꯫ ꯈ꯭ꯋꯥꯏꯗꯒꯤ ꯐꯕꯒꯤ ꯑꯥꯔꯊꯁꯦ ꯑꯐꯕꯒꯤ ꯃꯄꯨꯡ ꯐꯥꯕ ꯍꯥꯏꯕꯗꯤ ꯐꯖꯕ ꯑꯗꯨꯅꯤ꯫ ꯃꯁꯤꯕꯨꯅꯤ ꯀꯂꯥꯒꯤ ꯄꯥꯟꯗꯝ ꯍꯥꯏꯔꯤꯕꯁꯤ꯫ ꯏꯁꯂꯥꯝꯗ ꯃꯤ ꯑꯃꯕꯨ ꯂꯝ ꯑꯃꯈꯛꯀꯤ ꯀꯂꯥꯀꯥꯔ ꯑꯣꯏꯅꯕꯒꯤ ꯃꯍꯨꯠꯇ ꯄꯨꯟꯁꯤꯒꯤ ꯀꯂꯥꯀꯥꯔ ꯑꯃ ꯁꯦꯝꯕꯤ꯫ ꯍꯖꯔꯠ ꯃꯨꯍꯝꯃꯗ ꯃꯨꯁꯇꯐꯥ ꯇꯥꯏꯕꯪꯄꯥꯟ ꯑꯁꯤ ꯈ꯭ꯋꯥꯏꯗꯒꯤ ꯆꯥꯎꯕ ꯄꯨꯟꯁꯤ ꯀꯂꯥꯀꯥꯔꯅꯤ꯫ ꯀꯨꯔꯥꯟ ꯁꯔꯤꯐ ꯃꯍꯥꯛꯀꯤ ꯁꯛꯐꯝ ꯑꯁꯤꯅꯤ꯫ ꯏꯃꯥ ꯏꯕꯦꯝꯃ ꯍꯖꯔꯠ ꯑꯥꯏꯁꯥ ꯔꯖꯤꯌꯜꯂꯥꯍꯨ ꯑꯟꯍꯥꯅ ꯅꯕꯤꯕꯨ ꯁꯛ ꯈꯪꯒꯦ ꯍꯥꯏꯔꯕꯗꯤ ꯀꯨꯔꯥꯟꯕꯨ ꯌꯦꯡꯉꯨ ꯍꯥꯏꯕꯤꯔꯝꯂꯤꯕꯅꯤ꯫ أشهد أن لا إله إلا الله. أشهد أن لا إله إلا الله. أشهد أن محمدا رسول الله. أشهد أن محمدا رسول الله. حي على الصلاة. حي على الصلاة. حي على الفلاح. حي على الفلاح. الله أكبر، الله أكبر. لا إله إلا الله. ꯋꯥꯔꯤꯡꯗꯒꯤ ꯊꯥꯛ ꯑꯃ ꯀꯥꯈꯠꯄ ꯀꯂꯥꯒꯤ ꯈꯣꯡꯆꯠꯇ ꯁꯩꯔꯦꯡ ꯑꯁꯤ ꯐꯪꯏ꯫ ꯀꯨꯔꯥꯟ ꯁꯩꯔꯦꯡꯒꯤ ꯃꯅꯤꯡ ꯇꯝꯕ ꯃꯑꯣꯡ ꯚꯔꯁ ꯑꯣꯏꯅ ꯊꯥꯕꯤꯔꯛꯄꯅ ꯋꯥꯔꯦꯡꯅ ꯄꯤꯉꯝꯗꯕ ꯀꯂꯥꯒꯤ ꯐꯖꯕꯗꯣ ꯁꯩꯔꯦꯡꯒꯤ ꯃꯑꯣꯡꯗ ꯀꯨꯔꯥꯟꯗꯒꯤ ꯐꯪꯏ꯫ ꯅꯥꯠ, ꯅꯕꯤꯒꯤ ꯃꯇꯤꯛ ꯃꯒꯨꯟ ꯐꯣꯡꯗꯣꯛꯄ, ꯅꯠꯇ꯭ꯔꯒ ꯅꯖꯝ, ꯑꯜꯂꯥꯒꯤ ꯃꯇꯤꯛ ꯃꯒꯨꯟ ꯐꯣꯡꯗꯣꯛꯄ, ꯀꯂꯥꯒꯤ ꯄꯣꯠꯅꯤ ꯁꯩꯔꯦꯡꯗꯤ꯫ ꯇꯁꯧꯐꯀꯤ ꯂꯝꯗ ꯈꯨꯃꯥꯡ ꯆꯥꯎꯁꯤꯟꯈ꯭ꯔꯕ ꯁꯨꯐꯤꯁꯤꯡꯗꯤ ꯑꯌꯥꯝꯕꯅ ꯑꯁꯩꯕ ꯁꯥꯌꯔ ꯑꯣꯏ꯫ ꯃꯈꯣꯏꯒꯤ ꯊꯃꯣꯏ ꯂꯩꯍꯥꯎ ꯆꯦꯟꯕ ꯑꯣꯏꯕꯅ ꯊꯃꯣꯏꯒꯤ ꯏꯐꯨꯠ ꯅꯥꯏꯔꯛꯏ꯫ ꯏꯐꯨꯠ ꯑꯁꯦ ꯐꯣꯡꯗꯣꯛꯅꯕ ꯍꯣꯠꯅꯔꯛꯄꯗ ꯁꯩꯔꯦꯡ ꯊꯣꯔꯛꯏ ꯑꯃꯁꯨꯡ ꯁꯩꯔꯦꯡꯕꯨ ꯁꯛꯂꯛꯄꯗ ꯏꯁꯩ, ꯅꯥꯠ ꯅꯠꯇ꯭ꯔꯒ ꯅꯖꯝ ꯑꯣꯏꯔꯛꯏ꯫ ꯂꯣꯏꯁꯤꯟꯖꯔꯦ꯫ ꯊꯥꯖꯔꯤ꯫ ꯏꯀꯥꯏ ꯈꯨꯝꯅꯖꯕ ꯃꯁꯛ ꯑꯣꯏꯔꯕ ꯑꯖꯥꯗ ꯀꯣꯃꯣꯜ ꯌꯥꯏꯔꯤꯄꯣꯛ, ꯉꯁꯤꯒꯤ ꯔꯤꯁꯣꯔꯁ ꯄꯔꯁꯟ ꯑꯣꯏꯅ ꯑꯥꯔꯠ ꯏꯟ ꯏꯁꯂꯥꯝ ꯄꯣꯏꯇ꯭ꯔꯤ, ꯏꯁꯂꯥꯝꯗ ꯀꯂꯥ ꯁꯩꯔꯦꯡ ꯍꯥꯏꯕ ꯍꯤꯔꯝ ꯑꯁꯤꯗ ꯄꯦꯄꯔ ꯄꯥꯊꯣꯛꯄꯤꯔꯝꯕꯒꯤꯗꯃꯛꯇ ꯍꯥꯏꯅꯤꯡꯉꯥꯏ ꯂꯩꯇꯅ ꯊꯥꯒꯠꯆꯩ꯫ ꯑꯩꯈꯣꯏ ꯑꯇꯣꯞꯄ ꯁꯦꯁꯟꯁꯤꯡꯗ ꯇꯧꯈꯤꯕꯒꯨꯝ ꯑꯩꯈꯣꯏꯒꯤ ꯁꯦꯁꯟ ꯑꯁꯤꯒꯤ ꯀ꯭ꯋꯦꯁꯆꯟ ꯑꯟꯁꯔ ꯊꯝꯖꯔꯒ ꯑꯩꯈꯣꯏ ꯑꯁꯔꯒꯤ ꯃꯇꯝ ꯂꯧꯖꯒꯦ꯫ ꯋꯥꯍꯪ ꯍꯪꯕꯤꯅꯤꯡꯕꯁꯤꯡꯗ ꯑꯩꯈꯣꯏꯒꯤ ꯚꯣꯂꯨꯟꯇꯤꯌꯔꯁꯤꯡꯅ ꯃꯥꯏꯀ꯭ꯔꯣꯐꯣꯟ ꯄꯤꯕꯤꯅꯕ ꯅꯤꯡꯁꯤꯡꯖꯔꯤ, ꯀ꯭ꯋꯦꯁꯆꯟ ꯑꯟꯁꯔ ꯁꯦꯁꯟꯒꯤꯗꯃꯛꯇ꯫ ꯑꯁꯂꯥꯝ ꯑꯂꯥꯏꯀꯨꯝ꯫ ꯁꯥꯔꯅ ꯉꯁꯤꯒꯤ ꯏꯁꯂꯥꯝꯗ ꯑꯥꯔꯠ ꯍꯥꯏꯕꯁꯤꯒꯤ ꯃꯇꯥꯡꯗ ꯂꯩꯔꯤꯕ ꯑꯥꯔꯠꯀꯤ ꯃꯇꯥꯡꯁꯤꯡ ꯇꯥꯛꯄꯤꯔꯝꯂꯦ꯫ ꯃꯁꯤꯗ ꯋꯥꯠꯍꯧꯕ ꯑꯃꯈꯛꯇꯪ ꯍꯪꯖꯒꯦ꯫ ꯍꯥꯏꯕꯗꯤ ꯃꯨꯚꯤꯁꯀꯨꯝꯕ ꯏꯟꯇꯔꯇꯦꯟꯅꯤꯡ ꯑꯣꯏꯕ, ꯁꯝꯅ ꯍꯧꯖꯤꯛ ꯌꯥꯗꯕꯁꯨ ꯃꯌꯥꯝ ꯑꯩꯈꯣꯏ ꯇꯥꯗꯤ ꯇꯥꯖꯔꯦ, ꯑꯗꯨꯕꯨ ꯔꯤꯖꯔꯦꯛꯁꯟ ꯏꯔꯇꯨꯒ꯭ꯔꯨꯜ ꯍꯥꯏꯔꯤꯕ ꯇꯔꯀꯤꯒꯤ ꯃꯨꯚꯤ ꯁꯤꯔꯤꯁꯁꯤ ꯌꯥꯝꯅ ꯐꯖꯅ ꯌꯦꯡꯅꯔꯤ꯫ ꯑꯗꯣ ꯑꯁꯤꯒꯨꯝꯕꯁꯤ ꯁꯦꯝꯕ ꯌꯥꯕ꯭ꯔꯥ? ꯑꯗꯨꯒ ꯑꯃꯅ ꯗꯥꯟꯁꯤꯡꯁꯤ, ꯁꯤꯒꯤ ꯃꯇꯥꯡꯗ ꯀꯔꯤ ꯊꯦꯡꯅꯕꯤꯕꯒꯦ ꯍꯥꯏꯕꯗꯨ ꯇꯥꯛꯄꯤꯔꯝꯃꯨ꯫ ꯁꯤꯗꯤ ꯃꯁꯥꯏꯜꯒꯤ ꯋꯥꯐꯝꯅꯤ, ꯑꯗꯨꯅ ꯑꯩꯈꯣꯏ ꯃꯨꯐꯇꯤ ꯁꯥꯍꯕꯇ ꯁꯤꯟꯅꯖꯒꯦ꯫ ꯑꯩꯈꯣꯏ ꯃꯨꯐꯇꯤ ꯁꯥꯍꯕ ꯑꯃꯅ ꯑꯗꯨꯝ ꯍꯥꯏꯕꯤꯌꯨ꯫ ꯅꯠꯇꯦ꯫ ꯍꯥꯟꯅ ꯍꯤꯁꯇ꯭ꯔꯤꯗ ꯂꯩꯔꯝꯕ꯭ꯔꯥ ꯍꯥꯏꯕꯗꯨ꯫ ꯍꯤꯁꯇ꯭ꯔꯤꯗ ꯂꯩꯔꯝꯕ꯭ꯔꯥ? ꯇꯁꯦꯡꯅ art and ꯀꯨꯝꯍꯩ ꯍꯔꯥꯎꯒꯤ ꯃꯇꯥꯡꯁꯤ ꯈꯨꯗꯝ ꯑꯣꯏꯅ, ꯑꯜꯂꯥꯍꯒꯤ ꯅꯕꯤꯅ ꯃꯛꯀꯥꯗꯒꯤ ꯃꯗꯤꯅꯥꯗ ꯌꯧꯔꯛꯄꯗ ꯑꯉꯥꯡꯁꯤꯡꯅ ꯖꯒꯣꯏ ꯁꯥꯕꯒꯤ ꯋꯥꯐꯝ ꯌꯥꯎꯔꯤ, ꯑꯗꯨꯒ ꯕꯦꯗꯨꯏꯟꯁꯤꯡꯅ ꯑꯩꯈꯣꯏꯒꯤ ꯊꯥꯡ ꯍꯥꯏꯅꯕꯒꯤ ꯋꯥꯐꯝ ꯌꯥꯎꯔꯤ꯫ ꯍꯥꯏꯔꯤꯕꯁꯤ ꯀꯨꯝꯍꯩ ꯍꯔꯥꯎ ꯉꯥꯛꯇꯅꯤ꯫ ꯃꯁꯤꯗ ꯍꯖꯔꯠ ꯎꯃꯔꯅ ꯔꯖꯤꯌꯜꯂꯥꯍꯨ ꯑꯟꯍꯨꯅ ꯊꯤꯡꯅꯕ ꯍꯣꯠꯅꯕꯗ ꯑꯜꯂꯥꯍꯒꯤ ꯅꯕꯤꯅ ꯊꯤꯡꯗꯅꯕ ꯆꯠꯊꯍꯟꯅꯕ ꯋꯥ ꯂꯩꯈꯤ꯫ ꯑꯗꯨꯅ ꯃꯁꯤ ꯀꯗꯥꯏ ꯐꯥꯎꯕ ꯁꯔꯤꯌꯠꯅ ꯌꯥꯕꯒꯦ ꯑꯃꯁꯨꯡ ꯌꯥꯗꯕꯒꯦ ꯍꯥꯏꯕꯁꯤ ꯇꯧꯔꯤꯕ ꯏꯟꯇꯔꯇꯦꯟꯃꯦꯟ ꯑꯗꯨꯒꯤ ꯃꯈꯥ ꯄꯣꯟꯒꯅꯤ ꯍꯥꯏꯅ ꯑꯥꯂꯤꯝꯁꯤꯡ, ꯃꯨꯐꯇꯤꯁꯤꯡꯒꯤ ꯋꯥꯐꯝ ꯊꯝꯕꯤ꯫ ꯑꯩꯈꯣꯏ ꯅꯃꯥꯖꯒꯤ ꯕ꯭ꯔꯦꯛ ꯑꯃ ꯂꯧꯖꯔꯒ ꯑꯩꯈꯣꯏ ꯋꯥ ꯉꯥꯡꯕꯤꯅꯤꯡꯕꯁꯤꯡ ꯅꯃꯥꯖ ꯃꯇꯨꯡꯗ ꯃꯈꯥ ꯇꯥꯅ ꯑꯃꯨꯛ ꯈꯟꯅꯁꯤ, ꯅꯃꯥꯖ ꯃꯇꯨꯡꯗꯁꯨ꯫